ꯃꯤꯌꯥꯝꯅ ꯍꯥꯏꯕꯗꯤ ꯇꯥꯒꯗꯕ, ꯌꯥꯝꯅ ꯈꯪꯕꯃꯛ ꯅꯠꯇ꯭ꯔꯁꯨ, ꯌꯥꯝꯅ ꯍꯩꯕꯃꯛ ꯅꯠꯇ꯭ꯔꯁꯨ, ꯃꯔꯣꯜ ꯌꯥꯝꯅ ꯊꯣꯛꯄꯃꯛ ꯅꯠꯇ꯭ꯔꯁꯨ, ꯃꯤꯌꯥꯝꯒ ꯁꯝꯅꯔꯒ, ꯏꯟꯇꯦꯂꯦꯛꯆꯨꯋꯦꯜꯁꯤꯡꯗꯒꯤ ꯄꯥꯎꯇꯥꯛ ꯂꯧꯔꯒ, ꯁꯤꯚꯤꯜ ꯁꯣꯁꯥꯏꯇꯤ ꯃꯌꯥꯝꯗꯒꯤ ꯃꯔꯛ ꯃꯔꯛꯀꯤ ꯑꯣꯏꯕ ꯃꯣꯏꯅ ꯏꯟꯕ ꯌꯥꯗꯕꯗꯨ ꯏꯜꯂꯨꯔꯅꯨ, ꯂꯧꯕ ꯌꯥꯕꯁꯤꯡꯗꯨ ꯇꯧꯔꯒ ꯑꯗꯨꯝꯕ ꯏꯟꯕ ꯉꯝꯕ ꯁꯔꯀꯥꯔ ꯑꯃ ꯁꯦꯝꯍꯟꯕꯒꯤ ꯃꯊꯧ ꯇꯥꯏꯌꯦꯕ꯫ ꯑꯣꯀꯦ꯫ ꯑꯗꯨꯒꯤ ꯄꯣꯠ ꯄꯥꯕꯨꯡ, ꯑꯗꯨ ꯃꯇꯥꯡꯁꯤꯗ ꯑꯩ ꯋꯥꯍꯪ ꯑꯝꯇ ꯄꯥꯕꯨꯡꯗ ꯍꯪꯖꯅꯤꯡꯕꯁꯦ, ꯉꯍꯥꯟꯗꯒꯤ ꯑꯣꯏꯊꯣꯛꯇꯕꯁꯤꯗ ꯑꯩ ꯋꯥꯔꯤ ꯁꯥꯟꯅꯁꯦ ꯌꯥꯗꯕꯒꯤ ꯋꯥꯐꯝ, ꯏꯚꯟ ꯑꯩꯈꯣꯏ ꯃꯃꯥꯡꯗ ꯃꯅꯤꯄꯨꯔꯒꯤ MLA ꯍꯥꯏꯕ ꯇꯥꯔꯦ, ꯃꯩꯇꯩꯒꯤ MLAꯁꯤꯡꯒ, then ꯀꯨꯀꯤꯒꯤ MLAꯁꯤꯡꯒ ꯑꯅꯤꯁꯤꯒꯤ ꯃꯔꯛꯇ ꯋꯥꯔꯤ ꯁꯥꯟꯅꯕꯒꯤ ꯋꯥꯐꯝ ꯑꯃ ꯂꯥꯛꯄ ꯃꯇꯝꯗ ꯇꯣꯉꯥꯟ ꯇꯣꯉꯥꯟꯅ ꯋꯥꯔꯤ ꯁꯥꯟꯅꯔ ꯍꯜꯂꯛꯈꯤꯕꯅꯦꯕ ꯗꯦꯜꯂꯤꯗꯒꯤ꯫ ꯍꯧꯖꯤꯛꯅ ꯑꯃꯨꯛꯀ ꯄꯣꯄꯨꯂꯔ ꯒꯚꯔꯟꯃꯦꯟ ꯑꯃ ꯁꯦꯝꯕ ꯍꯥꯏꯁꯦ ꯄꯥꯕꯨꯡ, ꯑꯩꯈꯣꯏ ꯀꯨꯀꯤꯒꯤ ꯒꯚꯔꯟꯃꯦꯟ ꯑꯃ ꯇꯣꯉꯥꯟ, ꯑꯗꯨꯒ ꯀꯨꯀꯤ ꯌꯥꯎꯗꯕ ꯑꯇꯣꯞꯄꯁꯤꯡꯒꯤ ꯒꯚꯔꯟꯃꯦꯟ ꯇꯣꯉꯥꯟꯅ ꯁꯦꯝꯕꯗꯤ ꯌꯥꯔꯣꯏ꯫ ꯇꯥꯃꯣ ꯉꯁꯥꯏ ꯍꯦꯃꯟꯇꯅꯁꯨ ꯊꯝꯕꯤꯔꯦ꯫ ꯍꯣꯏ, ꯍꯣꯏ꯫ ꯑꯗꯨꯒꯤ ꯀꯟꯇꯦꯛꯁꯇ ꯂꯥꯛꯇꯥꯔꯒꯗꯤ ꯍꯟꯗꯛ ꯃꯦꯒꯤ ꯇꯥꯡ 6ꯇ ꯑꯩꯈꯣꯏꯒꯤ ꯁꯝꯕꯤꯠ ꯄꯇ꯭ꯔꯥꯒꯤ ꯃꯥꯒꯤ ꯇꯨꯔꯁꯦ, ꯃꯅꯤꯄꯨꯔ ꯇꯨꯔꯁꯦ, ꯄꯥꯕꯨꯡ, ꯁꯤꯒꯤ ꯇꯨꯔꯁꯤ ꯍꯣꯝꯋꯥꯔꯛ ꯐꯖꯅ ꯇꯧꯋꯦꯅ ꯂꯧꯕ꯭ꯔꯥ? ꯄꯥꯕꯨꯡ, ꯃꯁꯤꯒꯤ ꯃꯥꯒꯤ ꯇꯨꯔꯁꯤꯗ ꯃꯍꯤ ꯃꯌꯥꯏ ꯈꯔ ꯌꯥꯎꯋꯦꯅ ꯂꯧꯕ꯭ꯔꯥ? ꯀꯃꯥꯏꯅ ꯎꯏ? ꯑꯩꯗꯤ ꯈꯔ ꯆꯝꯃꯦꯅ ꯍꯥꯟꯅꯗꯒꯤ ꯍꯥꯏꯈ꯭ꯔꯦ꯫ ꯑꯣꯀꯦ꯫ ꯁꯝꯕꯤꯠ ꯄꯇ꯭ꯔꯕꯨ ꯃꯤꯔꯣ? ꯁꯣꯔꯤ, ꯃꯤꯔ ꯍꯥꯏꯕꯗꯤ ꯌꯥꯗꯦ꯫ ꯁꯝꯕꯤꯠ ꯄꯇ꯭ꯔ ꯑꯉꯥꯡ ꯑꯃꯈꯛ ꯊꯥꯔꯒ ꯑꯗꯨ ꯌꯦꯡꯉꯨꯆꯣꯅ ꯍꯥꯏꯕꯗꯤ ꯌꯥꯔꯣꯏ꯫ ꯑꯩꯅ ꯃꯥꯒꯤ ꯀꯩꯅꯣꯗꯨꯕꯨ ꯎꯁꯤꯠꯇꯕꯒꯤ ꯅꯠꯇꯦꯀꯣ꯫ ꯗꯤꯐꯦꯟꯁ ꯃꯤꯅꯤꯁꯇꯔ ꯊꯥꯔꯛꯎ, ꯃꯟꯇ꯭ꯔꯤ ꯑꯅꯤ ꯑꯍꯨꯝ ꯊꯥꯔꯛꯎꯅꯦ꯫ ꯑꯗꯨꯒ ꯁꯔꯀꯥꯔ ꯁꯦꯝꯃꯨ ꯍꯥꯏꯌꯨꯅꯦ꯫ ꯁꯤꯗ ꯆꯥꯎꯔꯛꯅ ꯂꯥꯟ ꯆꯥꯕ ꯑꯣꯏꯅ ꯀꯔꯤ ꯀꯔꯤ ꯇꯧꯔ ꯌꯦꯡꯉꯨ ꯀꯥꯏꯅ ꯊꯥꯔꯛꯄ ꯃꯥꯜꯂꯦꯕ꯫ ꯑꯩꯈꯣꯏꯕꯨ ꯌꯥꯝ ꯎꯁꯤꯠꯇꯅ ꯇꯧꯕꯒꯤ ꯚꯥꯞꯅꯦꯕ꯫ ꯑꯩꯗꯤ ꯑꯗꯨꯃꯥꯏꯅ ꯃꯥꯏꯗꯨ ꯄꯣꯠ ꯑꯃ ꯂꯩꯔꯦ ꯂꯩꯇꯦ ꯀꯥꯏꯅ ꯑꯗꯨ ꯄꯥꯅꯤꯡꯉꯥꯏ ꯂꯩꯇꯦ꯫ ꯁꯤꯗ ꯃꯥꯅ MLA ꯐꯝꯃꯦꯂꯦ ꯃꯟꯇ꯭ꯔꯤꯒ ꯑꯣꯏꯅꯤꯡꯕꯁꯤꯡꯗꯨꯗꯒꯤ, ꯃꯤꯅꯗꯤ ꯀꯣꯔꯣꯔꯒ ꯍꯥꯏ, ꯀꯣꯔꯣꯔꯕꯨ ꯑꯣꯏꯔꯝꯃꯣꯏ꯫ ꯂꯥꯈ 5 ꯑꯃ 10 ꯑꯃꯒ ꯂꯧꯔꯒ ꯆꯠꯈꯤꯕ ꯖꯥꯠꯂꯥ, ꯆꯠꯈꯤꯕ ꯖꯥꯠꯂꯥ ꯍꯥꯏꯕꯅꯤꯀꯣ꯫ ꯄꯩꯁꯥ ꯆꯥꯏ ꯍꯥꯏꯕ ꯅꯠꯇꯦ꯫ ꯃꯤꯅ ꯁꯨꯝ ꯄꯉꯥꯡ ꯉꯥꯡꯅꯕꯗꯣ, ꯄꯩꯁꯥ ꯈꯥꯎꯖꯥꯎ ꯑꯃ ꯂꯧꯔꯒ ꯆꯠꯈ꯭ꯔꯦ ꯀꯥꯏꯅ ꯍꯥꯏꯔꯤ꯫ ꯐꯔꯦ, ꯑꯗꯨꯅ ꯑꯗꯨ ꯑꯣꯏꯔꯦ꯫ ꯍꯧꯖꯤꯛꯀꯤ ꯄꯣꯠ ꯑꯁꯤꯗ ꯒꯚꯔꯟꯃꯦꯟꯠꯁꯤ ꯐꯖꯅ ꯁꯦꯝꯅꯅꯕ ꯍꯣꯠꯅꯕ ꯀꯥꯟꯗꯨꯗ, ꯍꯧꯖꯤꯛꯀꯤ ꯑꯩꯅ ꯉꯁꯥꯏ ꯃꯃꯥꯡꯗ ꯍꯥꯏꯈ꯭ꯔꯤꯕ ꯄꯣꯠ ꯑꯗꯣ, ꯑꯗꯨꯒꯤ ꯃꯇꯨꯡ ꯏꯟꯅ ꯑꯗꯨꯝ ꯁꯦꯝꯕ ꯌꯥꯕꯅꯦꯕ꯫ ꯃꯁꯤꯗ ꯉꯁꯥꯏ ꯍꯦꯃꯟꯇꯅꯁꯨ ꯍꯥꯏꯔꯤꯕꯁꯦ, ꯑꯗꯨꯝ ꯑꯩꯅꯁꯨ ꯍꯥꯏꯔꯤꯕꯅ, ꯁꯔꯀꯥꯔ ꯁꯦꯝꯕ ꯍꯥꯏꯁꯤ ꯀꯨꯀꯤꯒꯤ ꯃꯤꯅꯤꯁꯇꯔ ꯑꯅꯤ ꯌꯥꯎꯒꯗꯕꯅꯤꯀꯣ꯫ ꯑꯩꯗꯤ ꯑꯗꯨ ꯈꯜꯂꯒꯅꯤ ꯑꯩꯅ ꯁꯔꯀꯥꯔ ꯁꯦꯝꯃꯛꯄ ꯌꯥꯏ ꯀꯥꯏ ꯍꯥꯏꯔꯤꯁꯦ꯫ ꯀꯨꯀꯤ ꯃꯤꯅꯤꯁꯇꯔ ꯑꯅꯤ ꯀꯅꯥ ꯀꯅꯥꯅꯣ ꯍꯥꯟꯅꯒꯤ ꯑꯅꯤꯗꯨꯒꯤ ꯃꯅꯨꯡꯗ ꯑꯃ ꯍꯟꯖꯤꯟꯒꯗ꯭ꯔꯥ, ꯑꯗꯒꯤ ꯕꯨꯖꯥꯔꯤꯡ ꯕꯥꯜꯇꯦꯒ ꯈꯧꯇꯦꯒ ꯑꯅꯤ ꯃꯅꯨꯡꯗ ꯑꯃ ꯈꯟꯒꯗ꯭ꯔꯥ, ꯁꯤꯅ ꯑꯩꯅ ꯁꯥꯖꯤꯟꯖꯕꯒꯤ ꯋꯥꯅꯤꯀꯣ꯫ ꯃꯣꯏꯒꯤ ꯀꯅꯥ ꯀꯅꯥꯗꯒꯤ ꯈꯪꯕ ꯅꯠꯇꯦ꯫ ꯑꯅꯤꯗꯨ ꯇꯧꯔꯦ ꯍꯥꯏꯔꯒ ꯑꯗꯨꯗꯒꯤꯗꯤ ꯏꯝꯐꯥꯜꯗ ꯂꯥꯛꯄ ꯌꯥꯕ ꯑꯩꯅ ꯇꯥꯈꯤꯕꯗ ꯇꯨ ꯑꯦꯟ ꯐ꯭ꯔꯣ ꯇꯧꯕ ꯌꯥꯕ, ꯑꯗꯨꯒꯤ ꯆꯠꯊꯣꯛ ꯆꯠꯁꯤꯟ ꯌꯥꯕꯒꯤ ꯄꯣꯠ ꯑꯃ ꯑꯣꯏꯔꯀꯥꯟꯗ ꯃꯣꯏ MLA 10ꯗꯨ ꯂꯥꯛꯀꯗꯧꯔꯤꯕꯅꯤ꯫ ꯃꯣꯏꯕꯨ ꯁꯧꯒꯠꯄ ꯃꯣꯏꯒꯤ ꯋꯥꯔꯀꯔ ꯍꯥꯏꯇꯥꯔꯦ, 50, 100, 50, 100 ꯂꯥꯛꯅꯗꯧꯔꯤꯕꯅꯤ꯫ ꯑꯗꯨꯒꯤ ꯐꯤꯕꯝꯗꯨꯗ ꯑꯩꯈꯣꯏꯅꯗꯤ ꯉꯁꯥꯏ ꯍꯦꯃꯟꯇꯅ ꯍꯥꯏꯔꯤꯗꯨꯃꯥꯏꯅ ꯃꯩꯇꯩꯅ ꯃꯁꯤꯡ ꯌꯥꯝꯅ ꯇꯥꯕ ꯏꯝꯐꯥꯜ ꯚꯦꯂꯤꯗꯗꯤ ꯑꯩꯈꯣꯏ ꯗꯤꯁꯇꯔꯕ ꯇꯧꯔꯣꯏ ꯍꯥꯏꯅ ꯈꯜꯂꯦꯕ꯫ ꯑꯗꯨꯗ ꯀꯣꯀꯣꯃꯤꯅ, ꯃꯨꯀꯣꯅ, ꯐꯣꯛꯁꯅ, ꯑꯗꯒꯤ ꯖꯤꯇꯦꯟꯗ꯭ꯔꯅ, ꯀꯅꯥꯅ ꯀꯅꯥꯅ, "ꯍꯦ, ꯀꯨꯀꯤ MLA ꯂꯥꯛꯄ ꯌꯥꯔꯣꯏꯅ" ꯀꯅꯥꯒꯨꯝꯇ ꯍꯥꯏꯔꯣꯏ ꯑꯩꯅ ꯈꯟꯕꯗ꯫ ꯁꯥꯎꯔꯣꯏꯕ꯫ ꯑꯗꯨ ꯃꯣꯏꯒꯤ ꯃꯥꯌꯣꯛꯇ ꯀꯔꯤꯒꯨꯝꯕ ꯑꯝꯇ ꯇꯧꯒꯗꯕ ꯂꯩꯇꯦ꯫ ꯆꯨꯝꯅ ꯃꯣꯏꯅ ꯀꯤꯖꯕ, ꯃꯔꯝꯗꯤ ꯃꯣꯏꯅ ꯂꯥꯜꯂꯨꯕꯗꯨꯅ, ꯃꯣꯏꯒꯤ ꯅꯣꯡꯃꯩ ꯄꯥꯏꯕꯁꯤꯡꯗꯨꯅ ꯍꯥꯏꯕꯗꯨꯗ, ꯃꯩꯇꯩꯒ ꯌꯥꯝ ꯅꯛꯅꯅꯤꯡꯕ, ꯑꯃꯠꯇ ꯑꯣꯏꯅ ꯇꯤꯟꯅꯅꯤꯡꯕ ꯃꯣꯏ 10ꯗꯨꯒꯤ ꯃꯅꯨꯡꯗ ꯑꯌꯥꯝꯕ ꯌꯥꯎꯔꯤꯕꯅꯤ꯫ ꯅꯪ ꯕꯨꯡꯖꯥꯂꯤꯡ ꯕꯥꯜꯇꯦꯗꯣ ꯏꯍꯥꯟ ꯍꯥꯟꯕ ꯊꯣꯔꯛꯄꯗ ꯀꯔꯤ ꯍꯥꯏ? ꯕꯤꯒ ꯕ꯭ꯔꯗꯔ ꯑꯣꯏꯔꯤꯕ ꯃꯩꯇꯩ, ꯑꯩꯈꯣꯏ ꯃꯅꯤꯄꯨꯔꯤ ꯃꯅꯨꯡꯗ ꯃꯩꯇꯩꯅ ꯑꯩꯈꯣꯏꯒꯤ ꯈꯪꯕꯤꯒꯗꯕꯅꯤ, ꯀꯨꯀꯤ We all belong to Manipur ꯍꯥꯏꯔꯤꯅꯤ꯫ ꯑꯗꯨꯅ ꯑꯩꯈꯣꯏꯁꯦ ꯇ꯭ꯔꯥꯏꯕꯦꯜ ꯑꯣꯏꯕ, ꯑꯩꯈꯣꯏ ꯈꯔ ꯀꯩꯅꯣ ꯃꯥꯏꯅꯣꯔꯤꯇꯤ ꯂꯩꯕꯁꯦ, ꯑꯁꯤꯁꯨ ꯃꯦꯖꯣꯔꯤꯇꯤꯅ ꯌꯦꯡꯕꯤꯒꯗꯕꯅꯤ꯫ ꯑꯩꯈꯣꯏ ꯄꯨꯝꯅꯃꯛ ꯑꯃꯠꯇꯅꯤ, we are all Manipuris ꯍꯥꯏꯕꯗ ꯌꯥꯝ ꯐꯖꯩꯅ ꯈꯜꯂꯦꯕ꯫ ꯑꯗꯨꯕꯨ ꯃꯥꯒꯤ ꯑꯁꯦꯡꯕꯗꯨꯅ ꯑꯗꯨ ꯑꯣꯏꯔꯒ ꯅꯨꯃꯤꯠ ꯅꯤꯅꯤ ꯂꯩꯔꯒꯔꯥ, NDTVꯗ ꯃꯈꯣꯟꯗꯨ ꯁꯦꯝꯗꯣꯛꯑꯦꯔꯒ, ꯃꯥ ꯃꯈꯣꯟꯗꯨ ꯌꯥꯝ ꯀꯟꯅ ꯍꯥꯏꯕ ꯉꯝꯗꯕꯅꯦꯕ꯫ ꯑꯩꯅ ꯀꯨꯞꯅ ꯁ꯭ꯇꯗꯤ ꯇꯧꯕꯗ ꯂꯩꯊꯣꯛꯑꯒ, UT ꯅꯠꯇ꯭ꯔꯗꯤ ꯁꯨꯡꯌꯥ ꯌꯥꯔꯣꯏ꯫ ꯑꯅꯧꯕ ꯏꯟꯇꯔꯚ꯭ꯌꯨ ꯑꯃꯗ꯫ ꯍꯥꯏꯍꯜꯂꯦꯕ꯫ ꯑꯗꯣ ꯑꯗꯨ ꯂꯀꯥ ꯑꯃ ꯍꯥꯏꯔꯁꯨ, ꯑꯗꯨꯅ ꯇꯥꯛꯄꯗꯤ ꯃꯅꯨꯡꯗ ꯃꯅꯤꯄꯨꯔꯤ ꯑꯁꯦ ꯑꯩꯈꯣꯏ ꯐꯖꯅ ꯇꯧꯒꯦ ꯍꯥꯏꯔꯗꯤ, ꯃꯣꯏꯒꯤ ꯂꯨꯆꯤꯡꯕ ꯑꯃꯅꯁꯨ ꯍꯥꯏꯈꯤꯑꯕꯀꯣ, ꯃꯃꯤꯡꯗ ꯍꯥꯏꯗꯣꯛꯄ ꯌꯥꯗꯦ, ꯀꯨꯀꯤ ꯅꯨꯄꯤꯒꯤ, ꯑꯗꯨꯐꯥꯎꯗꯤ ꯄꯜꯂꯣꯏꯗꯕꯅꯤ꯫ ꯃꯩꯇꯩ ꯌꯥꯎꯗꯅ ꯍꯥꯟꯅꯒꯤ ꯑꯔꯤꯕ ꯀꯨꯀꯤꯁꯤꯡꯁꯦ ꯍꯤꯡꯕ ꯌꯥꯔꯣꯏ, ꯑꯗꯨꯒ ꯑꯔꯤꯕ ꯀꯨꯀꯤ ꯈꯣꯡꯁꯥꯏ ꯅꯣꯡꯁꯥꯏ ꯑꯗꯨ ꯑꯗꯥꯁꯨ ꯌꯥꯎꯗꯅ ꯃꯩꯇꯩ ꯍꯤꯡꯕ ꯉꯝꯃꯣꯏ ꯁꯦ ꯍꯥꯏꯔꯤꯅꯦꯕꯀꯣ꯫ ꯁꯤꯚꯤꯜ ꯁꯣꯁꯥꯏꯇꯤ ꯃꯌꯥꯝꯒ ꯆꯠꯃꯤꯟꯅꯔꯝꯕ ꯏꯆꯥ ꯏꯅꯥꯎ ꯑꯃꯅ꯫ ꯇꯣ ꯑꯗꯨꯒꯤ ꯋꯥꯈꯜꯗꯣ ꯂꯩꯔꯦ꯫ ꯑꯗꯨꯒ ꯍꯣꯏ, ꯑꯁꯣꯝꯗ ꯗꯦꯜꯂꯤ ꯆꯠꯂꯒ ꯑꯗꯨ ꯑꯗꯥ ꯇꯧꯕꯗꯨꯅ ꯑꯃꯅꯤꯀꯣ꯫ ꯑꯗꯨꯒꯤ ꯋꯥꯈꯜꯗꯨꯗ ꯂꯩꯕꯅꯤꯅ ꯃꯈꯣꯏꯁꯦ ꯑꯃꯠꯇ ꯑꯣꯏꯅ ꯄꯨꯟꯅꯤꯡꯉꯦꯕ꯫ ꯑꯗꯨꯅ ꯄꯨꯟꯅꯤꯡꯕꯁꯤꯗ ꯍꯟꯗꯛꯀꯤ ꯁꯔꯀꯥꯔ ꯁꯦꯝꯕꯗ ꯀꯨꯀꯤ ꯌꯥꯎꯗ꯭ꯔꯦ, ꯀꯨꯀꯤ ꯌꯥꯎꯗꯦ ꯁꯔꯀꯥꯔ ꯁꯦꯝꯃꯣꯏꯌꯦ꯫ ꯑꯩ ꯒꯥꯔꯦꯟꯇꯤ ꯇꯧꯒꯦ꯫ ꯁꯣꯝꯗ 21ꯒꯤ ꯂꯨꯆꯤꯡꯕꯅ ꯁꯔꯀꯥꯔ ꯁꯦꯝꯅꯤ ꯍꯥꯏꯔꯤꯁꯦ, ꯀꯨꯀꯤ ꯑꯅꯤ ꯃꯤꯅꯤꯁꯇꯔ ꯑꯣꯏꯗꯣꯔꯤꯕꯅꯤ꯫ ꯑꯗꯩ ꯑꯁꯣꯝꯗ ꯑꯇꯣꯞꯄ ꯑꯃꯅ ꯁꯦꯝꯕ ꯌꯥꯏ, ꯍꯥꯟꯅꯒꯤ CMꯒꯤ ꯒ꯭ꯔꯨꯞ ꯂꯣꯝꯗꯤ ꯑꯃꯅ ꯁꯦꯝꯕ ꯌꯥꯏ ꯍꯥꯏꯔꯁꯦꯕ, ꯑꯗꯨꯁꯨ ꯌꯥꯎꯒꯗꯕꯅꯦ꯫ ꯑꯗꯨꯗ ꯌꯥꯎꯗ꯭ꯔꯕ ꯑꯣꯏꯔꯗꯤ ꯑꯦꯅꯤ ꯃꯤ ꯑꯃꯅ ꯁꯦꯝꯕꯗ꯫ ꯃꯤ ꯑꯃꯅ ꯁꯦꯝꯕꯗ ꯁꯣꯏꯅ ꯌꯥꯎꯒꯗꯕꯅꯤ꯫ ꯑꯗꯨ ꯌꯥꯎꯗ꯭ꯔꯗꯤ ꯐꯦꯜ ꯑꯣꯏꯔꯦ꯫ ꯑꯗꯨꯅꯅꯦ ꯑꯩꯈꯣꯏꯅ ꯁꯔꯀꯥꯔ ꯁꯦꯝꯃꯛꯄ ꯀꯥꯟꯗ ꯀꯨꯀꯤ ꯑꯅꯤ ꯌꯥꯎꯒꯗꯕ ꯂꯩꯔꯕꯅꯤꯅ, ꯄ꯭ꯔꯥꯏꯝ ꯃꯤꯅꯤꯁꯇꯔꯁꯨ ꯂꯥꯛꯐꯝ ꯊꯣꯛꯄꯅꯤ, BJPꯅ ꯄꯥꯟꯕ ꯁ꯭ꯇꯦꯠ 10ꯒꯤ ꯆꯤꯐ ꯃꯤꯅꯤꯁꯇꯔ 10 ꯂꯥꯛꯐꯝ ꯊꯣꯛꯄꯅꯤ꯫ ꯑꯇꯩꯗꯤ ꯇꯧꯕꯗꯤ ꯋꯥꯅꯤꯀꯣ꯫ ꯃꯅꯤꯄꯨꯔꯒꯤꯗꯗꯤ ꯀꯩꯅꯣꯝꯅ ꯂꯥꯛꯄꯤꯗ꯭ꯔꯒꯗꯤ ꯑꯗꯨ ꯑꯩꯈꯣꯏꯅ ꯈꯪꯉꯦꯗꯅ꯫ ꯑꯁ, ꯃꯅꯤꯄꯨꯔꯗꯤ ꯁ꯭ꯇꯦꯠ ꯃꯥꯏꯅꯣꯔꯤꯇꯤ ꯇ꯭ꯔꯤꯠꯃꯦꯟ ꯇꯧꯔꯦ꯫ ꯅꯪ ꯍꯔꯤꯌꯥꯅꯥꯗ ꯄ꯭ꯔꯥꯏꯝ ꯃꯤꯅꯤꯁꯇꯔ ꯆꯠꯂꯤ, ꯃꯍꯥꯔꯥꯁꯇ꯭ꯔꯗ ꯆꯠꯂꯤ, ꯖꯔꯈꯥꯟꯗ ꯆꯠꯂꯤ, ꯑꯗꯨꯗ ꯆꯠꯂꯤ, BJPꯒꯤ ꯆꯤꯐ ꯑꯦꯅꯤꯋꯦꯌꯔ BJPꯒꯤ ꯑꯅꯧꯕ ꯇꯧꯕꯗ ꯕꯤꯍꯥꯔꯒꯤ ꯍꯟꯗꯛꯀꯤ ꯁꯤꯗꯤ ꯏꯂꯦꯛꯁꯟ ꯂꯣꯏꯔꯒ ꯃꯣꯏꯅ ꯄꯥꯏꯔꯦ, ꯍꯧꯖꯤꯛꯁꯨ ꯆꯠꯀꯗꯧꯔꯤꯕꯅꯤ꯫ ꯑꯗꯨꯗ ꯑꯗꯨꯅ ꯃꯟꯇ꯭ꯔꯤ ꯑꯅꯤ ꯌꯥꯎꯕ, ꯀꯨꯀꯤ ꯃꯌꯥꯝ ꯌꯥꯎꯕ, ꯑꯗꯨꯗꯒꯤ ꯄ꯭ꯔꯥꯏꯝ ꯃꯤꯅꯤꯁꯇꯔ ꯂꯥꯛꯄ, ꯍꯣꯝ ꯃꯤꯅꯤꯁꯇꯔ ꯂꯥꯛꯄ, ꯑꯗꯨ ꯏꯁꯨꯗꯨ ꯂꯣꯏꯗ꯭ꯔꯤꯕꯣ? ꯄ꯭ꯔꯥꯏꯝ ꯃꯤꯅꯤꯁꯇꯔ ꯂꯥꯛꯇꯅ ꯁꯤꯗ ꯉꯥꯏꯍꯥꯛ ꯂꯥꯛꯑꯝꯃꯒ ꯑꯣꯏꯔꯁꯨ ꯃꯟꯇ꯭ꯔꯤ ꯑꯍꯨꯝ ꯃꯔꯤꯒ ꯊꯅꯝꯃꯒ ꯂꯣꯏꯗ꯭ꯔꯤꯕ꯭ꯔꯥꯅꯦ? ꯑꯦꯛꯖꯦꯛꯂꯤ, ꯄꯥꯕꯨꯡ꯫ ꯑꯗꯨꯒꯤ ꯄꯣꯠ ꯑꯗꯨ ꯑꯗꯨꯅ ꯁꯔꯀꯥꯔ ꯁꯦꯝꯕꯗꯨ ꯐꯩ ꯍꯥꯏꯕꯅꯦꯕ꯫ ꯑꯗꯨ ꯅꯠꯇꯗꯅ ꯇꯧꯁꯤꯟꯅꯕꯒꯤ ꯀꯨꯀꯤ ꯌꯥꯎꯗ꯭ꯔꯦ, ꯑꯃ ꯌꯥꯎꯗ꯭ꯔꯦ, ꯃꯣꯏꯅ ꯑꯗꯨꯝ ꯁꯦꯝꯃꯣ ꯍꯥꯏꯗꯤ ꯌꯥꯁꯨ ꯌꯥꯔꯣꯏꯗ꯫ ꯑꯗꯨ ꯑꯩꯈꯣꯏꯅ ꯁꯦꯟꯇꯔꯁꯦ ꯄꯪꯍꯨꯟ ꯍꯨꯟꯕꯤꯕꯒꯤ ꯋꯥꯅꯤ꯫ ꯑꯗꯨ ꯌꯥꯎꯗꯅ ꯃꯣꯏꯁꯨ ꯍꯦꯛꯇ ꯇꯧꯅꯖꯔꯣ, ꯍꯥꯠꯅꯔꯣꯒ ꯍꯥꯏꯕꯗꯤ ꯍꯥꯏꯔꯛꯑꯣꯏꯕ꯫ ꯀꯨꯀꯤ MLAꯁꯤꯡ ꯌꯥꯎꯗꯅ ꯃꯅꯤꯄꯨꯔꯒꯤ ꯑꯅꯧꯕ ꯄꯣꯄꯨꯂꯔ ꯒꯚꯔꯟꯃꯦꯟ ꯑꯃ ꯂꯩꯕ ꯍꯥꯏꯁꯤ ꯑꯣꯏꯊꯣꯛꯇꯦ ꯍꯥꯏꯕꯁꯤ ꯃꯃꯥꯡꯒꯤ ꯑꯩꯈꯣꯏꯒꯤ ꯑꯦꯛꯁꯄꯔꯠ ꯑꯅꯤꯃꯛꯅ ꯊꯝꯕꯤꯕ ꯌꯥꯝ ꯃꯔꯨꯑꯣꯏꯕ ꯋꯥꯐꯝꯅꯤ꯫ ꯑꯩ ꯃꯔꯨꯑꯣꯏꯕ ꯀꯣꯏꯁꯟ ꯑꯃ ꯄꯨꯊꯣꯔꯛꯏ꯫ ꯏꯟ ꯗ ꯐꯥꯔꯁ ꯃꯤꯅꯠ ꯇꯥꯃꯣꯅ ꯉꯥꯡꯕ ꯍꯧꯔꯛꯄ ꯃꯇꯝꯁꯤꯗ ꯑꯩꯈꯣꯏꯒꯤ ꯗꯣꯅꯥꯜꯗ ꯇ꯭ꯔꯝꯞꯅ ꯍꯟꯗꯛꯁꯦ ꯃꯔꯨꯑꯣꯏꯕ ꯊꯧꯗꯥꯡ ꯂꯧꯔꯒ ꯃꯁꯤꯗ ꯏꯟꯇꯔꯚꯦꯟꯁꯟ ꯑꯃ ꯌꯥꯎꯔꯀꯥꯟꯗ, ꯑꯍꯤꯡ ꯅꯣꯡꯌꯥꯏꯗꯅꯤ, ꯗꯣꯅꯥꯜꯗ ꯇ꯭ꯔꯝꯞꯅ ꯑꯩꯈꯣꯏꯒꯤ ꯏꯟꯗꯤꯌꯥ ꯑꯃꯗꯤ ꯄꯥꯀꯤꯁꯇꯥꯟ ꯑꯅꯤꯒꯤ ꯁꯤꯁꯐꯥꯌꯔꯁꯤ ꯏꯟꯗꯤꯌꯥ ꯑꯃꯁꯨꯡ ꯄꯥꯀꯤꯁꯇꯥꯟꯒꯤ ꯁꯥꯏꯠꯇꯒꯤ ꯂꯥꯛꯇ꯭ꯔꯤꯉꯩꯗ ꯂꯥꯎꯊꯣꯔꯛꯄꯁꯦ꯫ ꯌꯥꯝꯅ ꯁꯥꯊꯤꯅ ꯀꯣꯝꯄ꯭ꯂꯤꯀꯦꯇꯦꯠ ꯑꯣꯏꯕ ꯍꯤꯁꯇ꯭ꯔꯤ ꯑꯃ ꯂꯩꯕ ꯏꯟꯗꯤꯌꯥ ꯑꯃꯗꯤ ꯄꯥꯀꯤꯁꯇꯥꯟꯒꯤ ꯑꯉꯛꯄ ꯐꯪꯅ ꯌꯦꯡꯊꯤꯅꯕ ꯃꯤꯑꯣꯏ ꯂꯤꯁꯤꯡ ꯀꯌꯥꯅ ꯈꯨꯖꯤꯡ ꯑꯣꯏꯔꯒ ꯁꯤꯈ꯭ꯔꯕ, ꯂꯟ ꯊꯨꯝ ꯃꯁꯤꯡ ꯈꯪꯗꯅ ꯈꯨꯖꯤꯡ ꯑꯣꯏꯔꯀꯥꯟꯗ ꯃꯥꯡ ꯇꯥꯛꯈ꯭ꯔꯕ, ꯑꯗꯨꯒ ꯑꯩꯈꯣꯏꯒꯤ ꯂꯦꯟꯒꯤ ꯌꯥꯝ ꯆꯥꯎꯕ ꯗꯤꯁꯄ꯭ꯌꯨꯠꯁꯤ ꯌꯥꯝ ꯆꯥꯎꯅ ꯂꯩꯕ ꯀꯥꯁꯃꯤꯔꯒꯤ ꯏꯁꯨꯗ ꯂꯩꯈꯤꯕ, ꯏꯚꯟ ꯇꯨ ꯗ ꯑꯦꯛꯁꯇꯦꯟ ꯏꯟꯗꯤꯌꯥ ꯑꯃꯗꯤ ꯄꯥꯀꯤꯁꯇꯥꯟꯒꯤ ꯂꯥꯟꯁꯤꯅ ꯄꯥꯀꯤꯁꯇꯥꯟꯒꯤ ꯑꯄꯨꯟꯕ ꯂꯩꯕꯥꯛ ꯑꯃ ꯑꯣꯏꯅ ꯂꯩꯔꯝꯕ ꯏꯁ ꯄꯥꯀꯤꯁꯇꯥꯟꯁꯤꯅ ꯕꯪꯒ꯭ꯂꯥꯗꯦꯁ ꯑꯣꯜꯂꯒ ꯊꯨꯒꯥꯏꯈꯤꯕ ꯐꯥꯎꯕꯒꯤ ꯂꯦꯚꯦꯜꯗ ꯂꯩꯈ꯭ꯔꯕ꯫ ꯁꯤꯒꯤ ꯃꯇꯝꯁꯤꯗ ꯑꯁꯨꯛ ꯌꯥꯝꯅ ꯀꯝꯄ꯭ꯂꯤꯀꯦꯇꯦꯠ ꯑꯣꯏꯈ꯭ꯔꯕ, ꯑꯁꯨꯛ ꯌꯥꯝ ꯁꯣꯐꯤꯁꯇꯤꯀꯦꯇꯦꯠ ꯑꯣꯏꯈ꯭ꯔꯕ ꯀꯣꯟꯐ꯭ꯂꯤꯛ ꯁꯤꯃꯗꯤ ꯑꯍꯤꯡ ꯑꯃꯗ ꯋꯥꯔꯤ ꯁꯥꯟꯅꯔꯒ ꯋꯥꯔꯣꯏꯁꯤꯟ ꯄꯨꯔꯛꯄ ꯉꯝꯈꯤꯑꯕ꯫ ꯁꯤꯁꯐꯥꯌꯔ ꯚꯥꯏꯑꯣꯂꯦꯁꯟ ꯈꯔ ꯂꯩꯔꯒꯁꯨ ꯁꯤꯁꯐꯥꯌꯔꯒꯤ ꯇ꯭ꯔꯨꯁ ꯑꯃꯗꯤ ꯄꯨꯔꯛꯄ ꯉꯝꯈꯤꯑꯕ ꯄꯥꯕꯨꯡ꯫ ꯑꯗꯨꯒ ꯏꯟꯗꯤꯌꯥꯒꯤ ꯃꯅꯨꯡꯗ ꯊꯣꯛꯄ, ꯏꯟꯗꯤꯌꯥꯒꯤ ꯑꯣꯊꯣꯔꯤꯇꯤꯒꯤ ꯃꯈꯥꯗ, ꯏꯟꯗꯤꯌꯥꯒꯤ ꯏꯁꯇꯥꯕ꯭ꯂꯤꯁꯃꯦꯟꯒꯤ ꯃꯈꯥꯗ ꯂꯩꯔꯤꯕ ꯃꯅꯤꯄꯨꯔꯗ ꯂꯩꯕ ꯀꯥꯡꯂꯨꯞ ꯑꯅꯤꯒꯤ ꯃꯔꯛꯇ ꯊꯣꯛꯄ ꯀꯣꯟꯐ꯭ꯂꯤꯛ ꯑꯃꯗ ꯑꯁꯨꯛ ꯌꯥꯝꯅ ꯃꯇꯝ ꯆꯪꯅ ꯉꯁꯤ ꯐꯥꯎꯕ ꯋꯥꯔꯣꯏꯁꯤꯟ ꯄꯨꯔꯛꯄ ꯉꯝꯗꯕꯁꯦ, ꯄꯥꯕꯨꯡ, what is preventing it? Government of ꯏꯟꯗꯤꯌꯥꯅ ꯁꯥꯟꯅꯔꯤꯕꯅꯤ꯫ MLA ꯃꯌꯥꯝꯅ ꯀꯨꯁꯤ ꯇꯧꯗꯅ ꯑꯩꯈꯣꯏ ꯃꯔꯛꯇ ꯁꯤ ꯈꯜꯂꯦ, ꯑꯩꯈꯣꯏ 21ꯒꯤꯅ ꯁꯤ ꯇꯧꯔꯦ ꯍꯥꯏꯕ ꯑꯃꯠꯇ ꯉꯝꯃꯣꯏ꯫ ꯍꯧꯖꯤꯛꯀꯤ ꯄ꯭ꯔꯦꯖꯦꯟ ꯁꯤꯁꯇꯦꯝꯁꯤꯗ MLAꯁꯤꯡꯒꯤ ꯃꯔꯥꯜ ꯅꯠꯇꯦ, BJPꯒꯤ꯫ ꯃꯔꯝꯗꯤ ꯍꯧꯖꯤꯛꯀꯤ ꯁꯔꯀꯥꯔ ꯁꯦꯝꯕ ꯍꯥꯏꯁꯦ ꯀꯨꯀꯤꯒ ꯃꯩꯇꯩꯒ ꯅꯥꯒꯥꯒ ꯇꯤꯟꯅꯔꯒ ꯁꯦꯝꯒꯅꯤ ꯍꯥꯏꯕꯁꯤ ꯂꯣꯗꯁꯨ ꯌꯥꯗꯦ, ꯑꯗꯨꯁꯨ ꯅꯠꯇꯦꯕ꯫ BJPꯒꯤ ꯃꯦꯖꯣꯔꯤꯇꯤ ꯄꯥꯔꯇꯤꯒꯤ ꯁꯔꯀꯥꯔ ꯁꯦꯝꯕ ꯍꯥꯏꯕꯅꯦꯕ꯫ ꯑꯗꯨꯗꯤ ꯂꯩꯔꯤꯕ MLA 37ꯁꯤꯅ ꯃꯌꯦꯛꯀꯤꯕꯨꯗꯤ ꯁꯦꯝꯐꯝ ꯊꯣꯛꯄ ꯃꯣꯏꯅꯀꯣ, ꯑꯗꯨꯗꯤ ꯑꯩꯈꯣꯏꯒꯤꯗꯤ ꯉꯝꯃꯔꯣꯏꯕ꯫ ꯍꯥꯏ ꯀꯃꯥꯟꯗꯤꯖꯝ ꯂꯩꯕꯅꯤꯅ 37ꯁꯤꯒꯤ ꯂꯤꯗꯔꯁꯦ, "ꯍꯦ, ꯅꯪ ꯑꯣꯏꯌꯨ, ꯅꯠꯇ꯭ꯔꯒ ꯅꯣꯏ ꯃꯌꯥꯝ ꯚꯣꯠ ꯇꯧꯅꯧ" ꯀꯥꯏꯅ ꯃꯣꯏꯅ ꯄꯨꯊꯣꯛꯀꯗꯕꯅꯦꯕ꯫ ꯁꯤꯗ ꯃꯣꯏ 37ꯇꯨꯅ ꯔꯥꯃꯦꯁꯣꯔꯅ, ꯅꯔꯍꯣꯡꯕꯅ, ꯆꯥꯎꯕꯅ ꯑꯩꯈꯣꯏꯒꯤꯗꯤ ꯑꯗꯨ ꯇꯧꯔꯤ, ꯑꯗꯥ ꯇꯧꯔꯦ, ꯑꯗꯨ ꯌꯥꯔꯣꯏꯕ꯫ ꯃꯣꯏꯒꯤ ꯆꯠꯅꯔꯤꯕ ꯁꯤꯁꯇꯦꯝꯁꯤꯅꯤꯀꯣ꯫ ꯍꯧꯖꯤꯛ ꯁꯔꯀꯥꯔ ꯁꯦꯝꯕꯗ ꯆꯪꯉꯤꯕꯁꯤ ꯑꯦꯡꯒꯜ ꯑꯍꯨꯝꯅꯤ꯫ ꯄꯣꯂꯤꯇꯤꯛꯁ ꯑꯃ ꯆꯪꯉꯤ, ꯂꯣ ꯆꯪꯉꯤ, ꯀꯟꯁꯇꯤꯇ꯭ꯌꯨꯁꯟꯒꯤ ꯃꯅꯨꯡꯗ ꯇꯧꯗꯣꯏꯅꯤ꯫ ꯑꯗꯒꯤ ꯑꯦꯗꯃꯤꯅꯤꯁꯇ꯭ꯔꯦꯇꯤꯞ, ꯍꯣꯏ, ꯑꯗꯨꯅ ꯀꯣꯟꯅ ꯂꯥꯛꯆꯔꯦ꯫ ꯄꯣꯂꯤꯇꯤꯛꯁꯀ ꯂꯣꯒ ꯌꯥꯎꯗꯅ ꯁꯔꯀꯥꯔ ꯁꯦꯝꯕ ꯌꯥꯗꯦ꯫ ꯄꯣꯂꯤꯇꯤꯛꯁꯁꯤꯗꯅꯤ ꯂꯣꯅ ꯏꯗꯕ, ꯂꯅꯥꯏ ꯑꯃꯤꯠ ꯁꯥꯍꯅ ꯅꯠꯇ꯭ꯔꯒ ꯁꯦꯟꯇ꯭ꯔꯦꯜ ꯂꯤꯗꯔꯁꯤꯞ ꯑꯃꯅ ꯅꯪ ꯇꯧꯔꯣ ꯀꯥꯏꯅ ꯍꯥꯏꯕꯁꯦ, ꯃꯁꯤ ꯂꯣꯗꯗꯤ ꯌꯥꯎꯕ ꯅꯠꯇꯦ꯫ ꯂꯣꯒꯤ 164, ꯀꯟꯁꯇꯤꯇ꯭ꯌꯨꯁꯟꯒꯤ 164ꯗ ꯁꯔꯀꯥꯔ ꯁꯦꯝꯕ ꯍꯥꯏꯕꯗꯤ ꯆꯤꯐ ꯃꯤꯅꯤꯁꯇꯔꯁꯤ ꯒꯕꯔꯅꯔꯅ ꯍꯥꯞꯀꯅꯤ, ꯑꯗꯨꯒ ꯆꯤꯐ ꯃꯤꯅꯤꯁꯇꯔꯅ ꯔꯤꯀꯃꯦꯟ ꯇꯧꯔꯛꯄꯁꯤꯡ ꯑꯗꯣ ꯑꯗꯨꯕꯨꯅ ꯃꯟꯇ꯭ꯔꯤ ꯑꯣꯏꯅ ꯒꯕꯔꯅꯔꯅ ꯍꯥꯞꯀꯅꯤ ꯍꯥꯏꯕꯅꯦꯕꯀꯣ꯫ ꯑꯗꯨ ꯍꯥꯞꯀꯅꯤ ꯍꯥꯏꯕꯗꯨꯗ ꯑꯥꯔꯇꯤꯀꯜ 164ꯗꯗꯤ ꯏꯗꯕꯗ ꯀꯔꯝ ꯍꯥꯏꯅ ꯂꯤꯗꯔ ꯈꯟꯒꯅꯤ ꯍꯥꯏꯕ ꯇꯣꯉꯥꯟꯕ ꯑꯃꯨꯛ ꯂꯩꯔꯤꯑꯕ꯫ ꯂꯩꯔꯤꯕ 60ꯗ ꯍꯥꯏꯔꯁꯤ, ꯄꯥꯔꯂꯥꯃꯦꯟꯒꯤ ꯅꯠꯇꯕ, MLA 60ꯒꯤ ꯃꯅꯨꯡꯗ 30 ꯄ꯭ꯂꯁ ꯑꯣꯏꯕ ꯄꯥꯔꯇꯤ, ꯃꯦꯖꯣꯔꯤꯇꯤ ꯑꯣꯏꯕ, ꯅꯠꯇ꯭ꯔꯒ ꯑꯣꯏꯗ꯭ꯔꯒꯅ ꯄꯨꯂꯞ ꯄꯨꯜꯂꯒ ꯃꯦꯖꯣꯔꯤꯇꯤꯅꯤ, ꯑꯩꯈꯣꯏ ꯐ꯭ꯔꯟꯠ ꯑꯃꯅꯤ ꯍꯥꯏꯅ ꯀ꯭ꯂꯦꯝ ꯇꯧꯕ ꯑꯗꯨꯒꯤ ꯂꯤꯗꯔ ꯑꯃ ꯃꯣꯏꯅ ꯈꯟꯖꯔꯛꯑꯦꯔꯒ, ꯑꯗꯨꯒꯤ ꯈꯟꯕ ꯃꯇꯝꯗ ꯄꯥꯔꯇꯤꯅ ꯍꯥꯕꯤ ꯖꯥꯕꯤ ꯇꯧꯕ ꯈꯣꯠꯄ ꯑꯗꯨꯋꯥꯏꯗ ꯇꯧꯔꯅꯤ꯫ ꯑꯗꯣ ꯒꯕꯔꯅꯔꯒꯤ ꯑꯣꯏꯅꯗꯤ ꯅꯣꯏ ꯂꯤꯗꯔ ꯀꯅꯥꯅꯣ? ꯑꯩꯈꯣꯏ ꯍꯣꯡꯕ ꯆꯥꯎꯕꯅ ꯑꯣꯏꯔꯦꯅ ꯁ꯭ꯇꯦꯠ ꯀ꯭ꯂꯦꯝ ꯇꯧꯕ ꯁꯤ ꯇꯧꯔꯅꯤ꯫ ꯑꯗꯒꯤ ꯇꯧꯔꯤꯕ ꯄꯣꯠ ꯑꯗꯨ ꯃꯥꯅ ꯈꯜꯂꯦ ꯍꯥꯏꯒꯅꯤ꯫ ꯒꯚꯔꯅꯔꯅ ꯀꯔꯤꯝ ꯉꯝꯖꯕ ꯅꯠꯇꯦ, ꯕꯠ ꯂꯣꯒꯤ ꯃꯇꯨꯡ ꯏꯟꯅꯗꯤ ꯂꯤꯗꯔ ꯃꯌꯥꯝ, ꯃꯦꯖꯣꯔꯤꯇꯤ ꯄꯥꯔꯇꯤ ꯑꯣꯔ ꯄꯥꯔꯇꯤꯁ ꯑꯄꯨꯟꯕꯗꯨꯒꯤ ꯂꯤꯗꯔꯁꯤꯞ ꯆꯣꯡꯕꯅꯤ, ꯍꯣꯡꯕꯅꯤ, ꯆꯥꯎꯕꯅꯤ ꯍꯥꯏꯔ ꯀꯥꯟꯁꯤꯗ ꯃꯥꯅ ꯈꯟꯗꯕ ꯌꯥꯗꯦ꯫ ꯑꯗꯨꯅ ꯄꯣꯂꯤꯇꯤꯛꯁ ꯑꯃ ꯆꯪꯉꯦ꯫ ꯀꯔꯝꯍꯥꯏꯅ ꯈꯟꯒꯅꯤ ꯑꯗꯨ ꯃꯣꯏ ꯃꯅꯤꯡ ꯋꯥꯅꯤ, ꯃꯗꯨ BJPꯒꯤꯅꯤ꯫ ꯑꯗꯣ MLAꯁꯤꯡꯗꯨꯅ ꯀꯨꯁꯤ ꯔꯥꯁꯤ ꯇꯧꯕ ꯉꯝꯗꯦ꯫ ꯗꯦꯃꯣꯀ꯭ꯔꯦꯁꯤ ꯃꯁꯥꯒꯤꯗꯤ ꯉꯝꯐꯝ ꯊꯣꯛꯄꯅꯤ꯫ ꯑꯗꯨꯕꯨ ꯍꯧꯖꯤꯛꯀꯤ ꯂꯩꯔꯤꯕ ꯄ꯭ꯔꯖꯦꯟ ꯗꯦ ꯁꯤꯅꯔꯤꯑꯣꯗ BJPꯒꯤ ꯋꯥꯔꯀꯤꯡ ꯁ꯭ꯇꯥꯏꯜ, ꯀꯣꯡꯒ꯭ꯔꯦꯁꯀꯤ ꯋꯥꯔꯀꯤꯡ ꯁ꯭ꯇꯥꯏꯜꯁꯤꯗꯗꯤ ꯍꯥꯏ ꯀꯃꯥꯟꯗꯤꯖꯝꯅ ꯃꯤꯌꯥꯝꯅ ꯄꯥꯝꯕ 37 ꯈꯟꯒꯦꯔꯥ ꯔꯨꯂꯤꯡ ꯄꯥꯔꯇꯤꯗ, ꯑꯗꯨꯗꯤ ꯅꯣꯏ ꯚꯣꯠ ꯇꯧꯅꯔꯒ ꯈ꯭ꯋꯥꯏꯗꯒꯤ ꯃꯁꯤꯡ ꯌꯥꯝꯕꯗꯨꯅ ꯂꯤꯗꯔ ꯑꯣꯏꯔꯦ, ꯃꯥ ꯆꯤꯐ ꯃꯤꯅꯤꯁꯇꯔ ꯑꯣꯏꯔꯅꯤ ꯍꯥꯏꯕꯁꯤ ꯇꯧꯕ ꯉꯝꯗꯦꯕ꯫ ꯑꯗꯨꯅ ꯃꯁꯤ ꯄꯣꯂꯤꯇꯤꯛꯁꯇ ꯆꯠꯂꯦꯕ, ꯂꯣꯗ ꯑꯃꯨꯛ ꯆꯠꯇꯦꯕ꯫ ꯀꯩꯅꯣ ꯍꯥꯏꯕꯨ ꯍꯥꯟꯅꯒꯤ ꯐꯣꯔꯃꯔ ꯆꯤꯐ ꯃꯤꯅꯤꯁꯇꯔꯒꯤ ꯌꯨꯅꯤꯐꯥꯏꯠ ꯀꯃꯥꯟ ꯂꯧꯊꯣꯛꯑꯦ, ꯑꯗꯨ ꯂꯧꯊꯣꯛꯑꯦ, ꯑꯗꯣ ꯂꯣ ꯅꯠꯇꯦ, ꯄꯣꯂꯤꯇꯤꯛꯁꯅꯤ꯫ ꯑꯗꯨꯗꯤ ꯑꯩ ꯍꯥꯏꯕꯗꯤ ꯇꯧꯒꯗꯕꯅꯤ, ꯌꯥꯗ꯭ꯔꯥ ꯊꯣꯛ ꯂꯧꯊꯣꯛꯀꯅꯤ꯫ ꯂꯧꯊꯣꯛꯄ ꯑꯗꯨꯗꯅ ꯑꯃꯨꯛ ꯂꯣꯔꯣꯝꯗ ꯂꯥꯛꯀꯗꯣꯏꯅꯤ꯫ ꯑꯩꯈꯣꯏꯅ ꯂꯧꯊꯣꯛꯏꯁꯦ ꯃꯥꯅ ꯁꯨꯝ ꯁꯨꯝ ꯄꯥꯔꯇꯤꯒꯤ ꯗꯤꯁꯤꯄ꯭ꯂꯤꯟ ꯀꯥꯏꯕꯗꯒꯤ, ꯑꯗꯨ ꯇꯧꯕꯗꯒꯤ, ꯑꯗꯥ ꯇꯧꯕꯗꯒꯤ ꯃꯥ ꯂꯧꯊꯣꯛꯑꯦ ꯍꯥꯏꯅ ꯂꯥꯛꯀꯗꯣꯏꯅꯤ꯫ ꯑꯗꯨꯅ ꯍꯧꯖꯤꯛꯀꯤ ꯍꯥꯏꯔꯤꯕꯁꯤꯗ ꯀꯨꯀꯤ MLA 10ꯅ ꯃꯣꯏꯒꯤ CSOꯁꯤꯡꯗ ꯇꯧꯕ ꯈꯣꯠꯄ, ꯑꯩꯈꯣꯏ ꯃꯁꯤ ꯀꯣꯟꯁꯇꯤꯇ꯭ꯌꯨꯁꯟ ꯆꯠꯇꯕ, ꯂꯣ ꯆꯠꯇꯕꯒꯤ ꯋꯥꯅꯤꯗ꯫ ꯀꯔꯤꯒꯤ ꯑꯗꯨꯃꯥꯏꯅ ꯈꯟꯅꯍꯟꯗꯣꯔꯤꯕꯅꯣ? ꯑꯩ BJPꯒꯤ MLA 37 ꯂꯥꯎ ꯗꯦꯜꯂꯤꯗ, ꯅꯠꯇ꯭ꯔꯒ ꯍꯣꯝ ꯃꯤꯅꯤꯁꯇꯔ ꯅꯠꯇ꯭ꯔꯒ ꯗꯤꯐꯦꯟꯁ ꯃꯤꯅꯤꯁꯇꯔ ꯑꯅꯤ ꯑꯍꯨꯝ ꯂꯥꯛꯑꯣ꯫ ꯁꯨꯃꯥꯏꯅ ꯃꯔꯛꯀꯤ ꯑꯉꯥꯡ ꯃꯆꯥ ꯑꯃꯁꯦ, ꯑꯩꯅ ꯁꯃꯤꯄꯇꯕꯨ ꯊꯨꯒꯥꯏꯅ ꯎꯁꯤꯠꯇꯕꯒꯤ ꯅꯠꯇꯦ, ꯄꯥꯈꯣꯜꯂꯣꯏꯅ ꯑꯉꯥꯡ ꯃꯆꯥ ꯑꯃꯗꯣ ꯍꯥꯏꯐꯦꯠ ꯌꯦꯡꯉꯨ ꯀꯥꯏꯅ ꯍꯥꯏꯕꯗꯨ ꯅꯠꯇꯕ, ꯅꯪ ꯍꯤꯃꯥꯆꯜꯗ, ꯍꯔꯤꯌꯥꯅꯥꯗ, ꯑꯗꯒꯤ ꯀꯔꯤ ꯀꯔꯤꯅꯣ ꯂꯝꯗ ꯗꯤꯐꯦꯟꯁ ꯃꯤꯅꯤꯁꯇꯔ, ꯑꯦꯒ꯭ꯔꯤꯀꯜꯆꯔ ꯃꯤꯅꯤꯁꯇꯔ, ꯄꯥꯔꯇꯤꯒꯤ ꯖꯦꯅꯔꯦꯜ ꯁꯦꯀ꯭ꯔꯦꯇꯔꯤ, ꯃꯣꯏ ꯑꯍꯨꯝ ꯃꯔꯤꯒ ꯑꯗꯨ ꯅꯗꯥꯅꯒ ꯄꯤꯔꯗꯅ ꯑꯗꯨ ꯁꯔꯀꯥꯔ ꯁꯦꯝꯗ꯭ꯔꯣ? ꯑꯗꯨꯒꯤ ꯊꯥꯛꯇ ꯇꯧꯕ ꯅꯠꯇꯦꯕ ꯁꯦ꯫ ꯀꯌꯥꯝ ꯃꯇꯤꯛ ꯂꯥꯏ? ꯀꯩꯅꯣ, ꯅꯔꯦꯟꯗ꯭ꯔ ꯃꯣꯗꯤꯕꯨ ꯌꯧꯔꯨꯅꯨꯅꯦ꯫ ꯑꯃꯤꯠ ꯁꯥꯍ ꯍꯥꯏꯗꯨꯅ ꯀꯧꯔꯒ, "ꯍꯣꯏ, ꯀꯨꯀꯤꯒꯤ MLA 10 ꯂꯥꯎ, ꯂꯦꯝꯍꯧꯔꯤꯕ ꯅꯣꯏ ꯂꯥꯎ, 37, ꯁꯄꯣꯔꯠ ꯇꯧꯒꯗꯕ NPPꯒꯤ ꯇꯔꯨꯛ ꯂꯥꯎ, ꯑꯗꯒꯤ NPFꯀꯤ ꯃꯉꯥ, ꯇꯔꯨꯛ ꯂꯥꯎ, ꯑꯗꯨ ꯂꯥꯎ, ꯏꯟꯗꯤꯄꯦꯟꯗꯦꯟ ꯂꯥꯎ" ꯍꯥꯏꯅ ꯍꯥꯏꯕꯁꯤꯗ ꯂꯥꯎꯑꯣꯏꯗ ꯑꯩꯈꯣꯏꯅ ꯋꯥꯍꯩꯒꯤ ꯍꯥꯏꯕꯒꯤ ꯋꯥꯅꯤ, ꯃꯥꯅ ꯏꯟꯚꯥꯏꯠ ꯇꯧꯗꯣꯏꯅꯤ꯫ ꯑꯗꯨꯒ ꯃꯅꯨꯡꯗ ꯇꯧꯕ ꯌꯥꯕ ꯄꯣꯠꯅꯦꯕ꯫ ꯁꯤꯗ ꯀꯨꯀꯤ MLAꯁꯤꯡꯗꯤ ꯌꯥꯎꯒꯗ꯭ꯔꯥ ꯌꯥꯎꯔꯣꯏꯗ꯭ꯔꯥ ꯀꯥꯏꯅ ꯑꯩꯈꯣꯏꯅ ꯈꯟꯅꯔꯤꯕꯁꯦ꯫ ꯁꯤ ꯆꯨꯝꯗꯤ ꯆꯨꯝꯗꯕꯅꯦꯕ꯫ ꯈꯟꯅꯕ ꯑꯇꯩ ꯏꯟꯗꯤꯌꯥꯒꯤ ꯁ꯭ꯇꯦꯠ ꯑꯃꯠꯇꯗ ꯁꯨꯃꯥꯏꯅ ꯈꯟꯅꯔꯣꯏ꯫ Exactly, exactly. BJPꯒꯤ ꯃꯅꯨꯡꯗꯨꯗ ꯃꯥꯅ ꯋꯥꯔꯛꯆꯒꯗꯕ, ꯅꯪ ꯑꯩꯈꯣꯏꯅ ꯍꯥꯏꯕ ꯏꯟꯗ꯭ꯔꯦꯗꯅ, ꯀꯦꯟꯗ꯭ꯔꯅ ꯍꯥꯏꯕ, ꯁꯦꯟꯇꯔꯅ ꯍꯥꯏꯕ, ꯅꯠꯇ꯭ꯔꯒ ꯄꯥꯔꯇꯤ ꯂꯤꯗꯔꯁꯤꯞꯅ ꯍꯥꯏꯕ, ꯄꯥꯔꯇꯤ ꯍꯥꯏ ꯀꯃꯥꯟꯅ ꯍꯥꯏꯕ ꯏꯟꯗ꯭ꯔꯦꯗꯅ, ꯑꯗꯨ ꯑꯣꯏꯔꯗꯤ ꯃꯗꯨꯒꯤ ꯃꯍꯩ ꯐꯪꯒꯅꯤ꯫ ꯂꯣꯏꯔꯗ꯭ꯔꯣ? ꯌꯦꯁ, ꯐꯪ꯫ ꯑꯗꯨ ꯖꯤ ꯁꯥꯔ ꯇꯧꯖꯔꯒꯦ ꯍꯥꯏꯅ ꯑꯩꯈꯣꯏ ꯁꯦꯄꯔꯦꯠ, ꯍꯦ, ꯁꯦꯄꯔꯦꯠ ꯅꯨꯡꯄꯔꯦꯠ ꯇꯧꯔꯛꯀꯅꯨ꯫ ꯁꯦꯄꯔꯦꯠ ꯅꯨꯡꯄꯔꯦꯠ ꯇꯧꯔꯒ ꯅꯣꯏꯅ ꯑꯗꯨ ꯇꯧꯔꯒ ꯃꯩꯇꯩ ꯅꯨꯄꯤ ꯃꯌꯥꯝ, ꯃꯩꯔꯥ ꯄꯥꯏꯕꯤ ꯃꯌꯥꯝ ꯖꯨꯟ 18ꯒꯤ ꯇꯥꯏꯞꯇ ꯃꯌꯥꯝ ꯑꯃ ꯍꯧꯔꯛꯇꯅ ꯁꯤꯒꯗꯕ ꯄꯣꯠꯅꯤ, ꯌꯥꯔꯣꯏ, ꯄ꯭ꯔꯤꯊꯤꯕꯤꯅ ꯌꯥꯔꯣꯏ꯫ ꯑꯗꯨꯒꯤ ꯃꯊꯛꯇ ꯇꯣꯉꯥꯟ ꯇꯣꯉꯥꯟꯕ ꯂꯣꯁꯨ ꯂꯩꯔꯦ ꯏꯟꯇꯔꯅꯦꯁꯅꯦꯜꯒꯤꯀꯣ꯫ ꯑꯗꯨꯅꯆꯤꯡꯕ ꯃꯌꯥꯝꯗꯨ ꯑꯣꯏꯔꯣꯏꯗꯕꯗꯨ ꯇꯧꯔꯛꯀꯅꯨ꯫ ꯏꯚꯟ ꯚꯥꯔꯠ ꯁꯔꯀꯥꯔꯅ ꯄꯤꯕ ꯉꯝꯃꯤ ꯍꯥꯏꯔꯕꯁꯨ, ꯃꯤꯇꯩ ꯄꯣꯄꯨꯂꯦꯁꯟ, ꯅꯥꯒꯥ ꯄꯣꯄꯨꯂꯦꯁꯟ, ꯄꯥꯉꯜ ꯄꯣꯄꯨꯂꯦꯁꯟ, ꯂꯦꯝꯍꯧꯔꯤꯕ ꯀꯨꯀꯤ ꯅꯠꯇꯕꯒꯤ ꯄꯣꯄꯨꯂꯦꯁꯟꯁꯦ, ꯀꯨꯀꯤꯁꯨ ꯌꯥꯎꯅ ꯃꯅꯨꯡꯗ, ꯌꯥꯔꯣꯏꯗꯕ ꯄꯣꯠꯅꯤ, ꯃꯗꯨꯗꯤ ꯇꯧꯔꯛꯑꯅꯨ꯫ ꯉꯔꯥꯡ ꯅꯍꯥꯟꯁꯨ ꯍꯥꯏꯔꯦꯅ ꯇꯥꯏꯀꯣ꯫ ꯑꯃꯤꯠ ꯁꯥꯍꯅ ꯍꯥꯟꯅ ꯁꯦꯄꯔꯦꯠ ꯑꯦꯗꯃꯤꯅꯤꯁꯇ꯭ꯔꯦꯁꯟ ꯌꯥꯗꯦ ꯍꯥꯏꯕꯗꯨ ꯑꯃꯨꯛ ꯔꯤꯑꯦꯐꯥꯔꯝ ꯇꯧꯔꯦꯅ ꯇꯥꯏ꯫ ꯑꯩꯃꯛꯇꯤ ꯎꯗ꯭ꯔꯤ꯫ ꯑꯗꯨꯅ ꯑꯗꯨ ꯍꯥꯏꯒꯗꯕ ꯄꯣꯠꯅꯦꯕ꯫ ꯑꯗꯨ ꯇꯧꯔꯒ ꯀꯔꯤꯒꯤꯅꯣ, ꯀꯔꯤꯒꯤꯅꯣ ꯍꯥꯏꯅ ꯃꯟꯇ꯭ꯔꯤ ꯑꯦꯅꯝꯗ ꯀꯔꯤ ꯄꯣꯔꯠꯐꯣꯂꯤꯑꯣ ꯄꯤꯌꯨꯔꯥ ꯄꯤꯒꯅꯨꯔꯥ, ꯑꯗꯨꯒꯨꯝꯕ ꯃꯆꯥ ꯃꯆꯥ ꯃꯣꯏ ꯄꯥꯔꯇꯤꯒꯤ ꯇꯧꯅꯖꯒꯗꯕꯅꯤ꯫ ꯑꯣꯀꯦ꯫ ꯑꯗꯨ ꯏꯔꯥꯏ ꯍꯦꯛ ꯂꯥꯏꯕꯁꯤꯗ ꯀꯨꯀꯤ ꯖꯣ MLA 10ꯅ CSOꯁꯤꯡꯒ ꯀꯥꯡꯄꯣꯛꯄꯤꯒꯤ ꯑꯗꯨꯒꯤ ꯍꯣꯜꯗ ꯎꯅꯒꯗꯧꯔꯤ꯫ ꯍꯣꯏ, ꯗꯦꯃꯣꯀ꯭ꯔꯦꯁꯤꯅꯤꯅ ꯒ꯭ꯔꯨꯞ ꯑꯃ ꯎꯅꯖꯒꯦ ꯑꯗꯨ ꯌꯥꯏ꯫ ꯁꯣꯝꯗ ꯊꯧꯕꯥꯜ ꯗꯤꯁꯇ꯭ꯔꯤꯛꯀꯤ MLA ꯃꯌꯥꯝꯁꯨ ꯑꯩꯈꯣꯏ ꯎꯅꯖꯒꯅꯤ ꯍꯥꯏꯕ ꯌꯥꯏ, BJPꯒꯤ꯫ ꯑꯗꯩ ꯕꯤꯁꯦꯟꯄꯨꯔ ꯈꯛꯇꯒꯤ ꯑꯩꯈꯣꯏ ꯎꯅꯖꯒꯦ, ꯑꯩꯈꯣꯏꯗ ꯃꯟꯇ꯭ꯔꯤ ꯑꯃ ꯄꯤꯌꯨ, ꯑꯩꯈꯣꯏꯗ ꯑꯅꯤ ꯄꯤꯌꯨ, ꯊꯧꯕꯥꯜꯅ ꯍꯥꯏꯕ ꯌꯥꯏ, ꯑꯩꯈꯣꯏ ꯍꯥꯟꯅ ꯃꯟꯇ꯭ꯔꯤ ꯌꯥꯎꯗꯦ, ꯑꯅꯤ ꯄꯤꯌꯨꯀꯣ, ꯄ꯭ꯔꯃꯥꯟ ꯑꯗꯨ ꯃꯣꯏ ꯃꯅꯨꯡꯒꯤ ꯋꯥꯅꯦꯕ꯫ ꯑꯗꯩꯗ ꯑꯩꯈꯣꯏꯅ ꯋꯥꯌꯦꯜꯂꯨꯒꯗꯕ ꯅꯠꯇꯦꯕ꯫ ꯑꯗꯨꯅ ꯍꯧꯖꯤꯛꯀꯤ BJP legislature ꯄꯥꯔꯇꯤꯒꯤ ꯊꯕꯛ ꯇꯧꯔꯛꯄꯗ ꯃꯗꯨꯗ ꯑꯀꯥꯏꯕ ꯄꯤꯔꯛꯄꯗꯨꯗꯤ ꯑꯦꯟꯇꯤ ꯄꯥꯔꯇꯤꯅꯤ, ꯑꯗꯨꯒ ꯃꯗꯨ ꯗꯤꯁꯤꯄ꯭ꯂꯤꯟ ꯀꯥꯏꯕꯅꯤ ꯍꯥꯏꯗꯅ ꯗꯤꯁꯤꯄ꯭ꯂꯤꯟ ꯑꯦꯛꯁꯟ ꯂꯧꯕ, ꯄꯥꯔꯇꯤꯒꯤ ꯑꯦꯛꯁꯟ ꯂꯧꯕ ꯃꯌꯥꯝ ꯑꯃ ꯂꯩꯌꯦꯕ꯫ ꯍꯥꯏꯔꯤꯕꯁꯦ ꯃꯅꯤꯄꯨꯔꯒꯤꯗꯃꯛꯇꯗꯤ ꯀꯗꯥꯏ ꯊꯝꯈ꯭ꯔꯒꯦ? ꯀꯨꯀꯤꯅ ꯌꯥꯔꯛꯄ ꯉꯥꯏꯒꯦꯁꯤ, ꯑꯗꯨꯒꯤ ꯑꯗꯨ ꯇꯧꯒꯦꯁꯤ, ꯕꯤꯔꯦꯟ ꯂꯧꯊꯣꯛꯑꯣ ꯍꯥꯏꯔꯦ, ꯂꯧꯊꯣꯛꯑꯦ, ꯄ꯭ꯔꯁꯤꯗꯦꯟ ꯔꯨꯜ ꯇꯧ ꯍꯥꯏꯔꯦ, ꯇꯧꯔꯦ, ꯑꯩꯈꯣꯏꯁꯨ ꯌꯥꯔꯦ, ꯌꯥꯔꯦꯗꯤ ꯍꯥꯟꯅꯒꯤ ꯒꯣꯔꯃꯦꯟꯗꯨꯅ ꯊꯕꯛ ꯇꯧꯕ ꯉꯝꯖꯗꯔꯕꯅꯤꯅ, ꯉꯝꯗ꯭ꯔꯗꯤ ꯇꯣꯛꯑꯣ ꯏꯕꯨꯡꯉꯣ, ꯉꯝꯕ ꯑꯃ ꯇꯧꯍꯜꯂꯣ꯫ ꯄ꯭ꯔꯁꯤꯗꯦꯟ ꯔꯨꯜꯗ ꯑꯩꯈꯣꯏ ꯐꯦꯚꯔ ꯇꯧꯔꯝꯃꯤꯕꯅꯤ, ꯍꯧꯖꯤꯛꯇꯤ ꯑꯃꯨꯛ ꯈꯥꯔꯦꯕ, ꯁꯤꯗꯤ ꯆꯝꯐꯨꯠ ꯑꯣꯏꯔꯝꯃꯦꯕ꯫ ꯑꯗꯨꯅ ꯐꯠꯇ꯭ꯔꯕ ꯃꯣꯏ 37ꯇꯣ ꯀꯦꯒꯦ ꯉꯥꯛꯇ ꯑꯣꯏꯗꯣꯏ, ꯎ ꯑꯝꯇ ꯌꯥꯎꯗ꯭ꯔꯕꯅꯤ꯫ ꯀꯦꯒꯦ ꯉꯥꯛꯇ ꯑꯣꯏꯒꯗꯧꯔꯤꯕ ꯑꯗꯨꯒꯤ ꯃꯅꯨꯡꯗꯒꯤ ꯈꯤꯇꯪ ꯐꯕ ꯑꯃ, ꯆꯍꯤ 27 ꯐꯥꯎꯗꯪ ꯆꯠꯀꯅꯕꯀꯣ, ꯆꯍꯤ ꯑꯃ ꯃꯈꯥꯏ ꯑꯅꯤ ꯈꯛꯇ ꯉꯥꯏꯔꯦꯗꯅ꯫ What could be the nature of government? ꯍꯧꯖꯤꯛ ꯄꯣꯄꯨꯂꯔ ꯒꯚꯔꯟꯃꯦꯟꯠꯀꯤ ꯋꯥꯐꯝꯅꯤ꯫ ꯄꯣꯄꯨꯂꯔ ꯒꯚꯔꯟꯃꯦꯟꯠꯁꯦ ꯄꯥꯝꯃꯤ ꯍꯥꯏꯕꯁꯤꯃꯗꯤ MLA 21ꯅ ꯏꯈ꯭ꯔꯦ꯫ ꯑꯗꯨꯒ ꯂꯦꯝꯍꯧꯔꯤꯕ ꯃꯁꯤꯗ ꯁꯥꯏꯟ ꯇꯧꯕꯗ ꯌꯥꯎꯗꯕ ꯃꯌꯥꯝꯁꯤꯁꯨ ꯉꯁꯥꯏꯒꯤ ꯄꯣꯄꯨꯂꯔ ꯒꯚꯔꯟꯃꯦꯟꯠꯁꯦ ꯄꯥꯝꯗꯕꯗꯤ ꯑꯝꯇ ꯅꯠꯇꯦ꯫ ꯂꯩꯔꯤꯕ MLA ꯄꯨꯝꯅꯃꯛ ꯄꯣꯄꯨꯂꯔ ꯒꯚꯔꯟꯃꯦꯟꯠ ꯑꯃ ꯊꯝꯕ ꯍꯥꯏꯁꯤ ꯄꯥꯝꯃꯤ, ꯃꯔꯝꯗꯤ ꯄꯣꯄꯨꯂꯔ ꯅꯝꯕꯔ ꯑꯃꯗꯤ ꯄꯕ꯭ꯂꯤꯛꯀꯤ ꯃꯦꯟꯗꯦꯠꯁꯦ BJPꯗ ꯂꯩꯕꯅꯤꯅ꯫ ꯑꯗꯨꯒ ꯁꯣꯝꯗ BJPꯒꯤ MLA 10ꯁꯤꯁꯨ ꯄꯣꯄꯨꯂꯔ ꯒꯚꯔꯟꯃꯦꯟꯠꯁꯦ ꯊꯝꯕ ꯄꯥꯝꯃꯦ ꯍꯥꯏꯕꯒꯤ ꯋꯥꯐꯝꯅꯤ ꯊꯣꯛꯂꯛꯏꯁꯦ꯫ ꯑꯗꯨ ꯀꯔꯤꯒꯨꯝꯕ, if there could be any government, ꯍꯧꯖꯤꯛ ꯑꯩꯈꯣꯏ ꯇꯥꯃꯣ ꯁꯦꯅꯤꯌꯔ ꯖꯔꯅꯦꯂꯤꯁꯅ ꯋꯥ ꯑꯃꯗꯤ ꯀꯥꯡꯊꯣꯛꯄꯤꯔꯝꯃꯦ ꯍꯥꯏꯕ ꯇꯥꯔꯦ, ꯔꯤꯚꯤꯂꯦꯁꯟ ꯑꯃ, ꯑꯅꯧꯕ ꯂꯩꯉꯥꯛ ꯑꯃ ꯁ꯭ꯋꯥꯏ ꯖꯨꯟ ꯖꯨꯂꯥꯏ ꯁ꯭ꯋꯥꯏꯗ ꯂꯥꯛꯀꯅꯤ ꯍꯥꯏꯕꯒꯤ ꯋꯥꯐꯝ ꯑꯃꯗꯤ ꯊꯝꯕꯤꯔꯝꯃꯤ꯫ ꯁꯤꯗ ꯂꯥꯛꯄ ꯌꯥꯕ ꯑꯣꯏꯊꯣꯛꯄ ꯒꯚꯔꯟꯃꯦꯟꯠꯁꯦ, what could be the nature of the government, ꯀꯔꯤ ꯑꯣꯏꯒꯗꯒꯦ ꯁꯤꯅꯤ? ꯍꯣꯏ꯫ ꯍꯧꯖꯤꯛꯀꯤ ꯉꯁꯥꯏꯒꯤ ꯍꯥꯏꯔꯤꯕꯁꯤꯗ ꯀꯨꯀꯤ ꯌꯥꯎꯔꯒ ꯁꯦꯝꯒꯗꯕꯅꯤꯀꯣ꯫ ꯑꯗꯨꯒꯤ ꯍꯨꯟꯗꯣꯛꯑꯒ ꯁꯦꯝꯕ ꯈꯣꯠꯄꯁꯤꯃꯗꯤ ꯑꯣꯏꯊꯣꯛꯑꯔꯣꯏ꯫ ꯌꯥꯎꯍꯟꯅꯤꯡꯕ ꯑꯣꯏꯔꯣ, ꯌꯥꯎꯍꯟꯅꯤꯡꯗꯕ ꯑꯣꯏꯔꯣ, ꯃꯅꯤꯄꯨꯔꯒꯤ MLA 60ꯁꯤꯒꯤ ꯃꯅꯨꯡꯗ ꯑꯃ ꯂꯩꯈꯤꯗ꯭ꯔꯦ꯫ 59ꯁꯦ ꯃꯁꯤꯒꯤ ꯑꯣꯏꯕ, ꯃꯁꯤꯒꯤ ꯃꯦꯖꯣꯔꯤꯇꯤ 55, 54ꯔꯥ ꯑꯃ ꯁꯤꯈ꯭ꯔꯕꯅꯤꯅ, ꯃꯁꯤꯅ ꯁꯦꯝꯗꯧꯔꯤꯕꯅꯤ꯫ ꯑꯗꯨꯒꯤ ꯄꯣꯠ ꯑꯁꯤꯗ ꯑꯗꯨꯅꯤ, ꯃꯁꯤ ꯑꯩꯈꯣꯏꯒꯤ ꯃꯅꯤꯄꯨꯔꯁꯤ ꯏꯟꯗꯤꯌꯥꯅ ꯆꯞ ꯆꯥꯕ ꯏꯟꯗꯤꯌꯥꯒꯤ ꯁ꯭ꯇꯦꯠ ꯑꯃꯅꯤ ꯍꯥꯏꯅ ꯂꯧꯔꯕ, ꯑꯗꯨꯒ ꯑꯩꯒꯤ ꯃꯔꯨꯞ ꯂꯥꯜꯍꯧꯕꯒꯤ ꯂꯨꯆꯤꯡꯕ ꯑꯣꯏꯔꯝꯕ, ꯀꯣꯟꯅ MLA ꯑꯣꯏꯈꯤꯕ ꯁ꯭ꯔꯤ ꯕꯤꯁꯦꯁꯣꯔꯅ ꯍꯥꯏꯔꯝꯕ ꯑꯃ, "We have been treated as a non-Indian Indian." Non Indian, Bharat ꯃꯆꯥ ꯅꯠꯇꯕ ꯚꯥꯔꯠ ꯃꯆꯥꯒꯨꯝꯅ ꯑꯩꯈꯣꯏꯁꯤ ꯇꯧꯏ ꯍꯥꯏꯕ ꯄꯣꯠ ꯑꯁꯦ, ꯃꯁꯤ ꯁꯨꯝ ꯆꯨꯝꯃꯛꯄ꯭ꯔꯥ ꯍꯥꯏꯅ ꯈꯜꯂꯤ꯫ ꯃꯥꯒꯤ ꯑꯇꯩ ꯑꯇꯩ, ꯃꯥꯒꯤ ꯐꯕ ꯐꯠꯇꯕ ꯃꯥꯗꯨꯒꯤ ꯋꯥ ꯅꯠꯇꯦ, ꯃꯥꯒꯤ ꯋꯥꯍꯩꯗꯣ꯫ ꯑꯗꯨꯅ ꯑꯗꯨꯒꯨꯝꯕ ꯑꯩꯈꯣꯏ ꯆꯞ ꯆꯥꯕ ꯄꯣꯂꯤꯇꯤꯛꯁ ꯇꯧꯔꯕ, ꯆꯞ ꯆꯥꯕ ꯀꯟꯁꯇꯤꯇ꯭ꯌꯨꯁꯟ ꯉꯥꯛꯑꯕ, ꯆꯞ ꯆꯥꯕ ꯑꯦꯗꯃꯤꯅꯤꯁꯇ꯭ꯔꯦꯁꯟꯒꯤ ꯇꯧꯐꯝ ꯊꯣꯛꯄ ꯇꯧꯕꯗ ꯍꯥꯏꯔꯤꯕ ꯃꯌꯥꯝꯁꯤ ꯂꯩꯒꯗ꯭ꯔꯣ? ꯑꯗꯨꯅ ꯍꯧꯖꯤꯛꯀꯤ ꯖꯝꯃꯨ ꯀꯥꯁꯃꯤꯔꯒꯤꯒ ꯄꯥꯀꯤꯁꯇꯥꯟꯒ ꯇꯧꯅꯔꯤꯕꯒꯤ ꯃꯇꯥꯡꯁꯤ ꯌꯦꯡꯉꯨꯔꯒꯗꯤ ꯃꯅꯤꯄꯨꯔꯒꯤꯁꯤꯗꯤ ꯀꯩꯁꯨ ꯅꯠꯇ꯭ꯔꯦꯅꯦ꯫ ꯍꯥꯏꯕꯗꯤ ꯑꯁꯣꯝꯗ ꯇꯧꯔꯤꯕ ꯖꯝꯃꯨ ꯀꯥꯁꯃꯤꯔꯒꯤꯗ ꯂꯥꯟꯗꯥꯔꯛꯏꯕ, ꯇꯦꯔꯔ ꯑꯦꯇꯦꯛ ꯇꯧꯔꯛꯈꯤꯕ ꯃꯤ 26, ꯃꯔꯨꯑꯣꯏꯅ ꯍꯤꯟꯗꯨ ꯑꯌꯥꯝꯕ ꯁꯤꯕ, ꯑꯗꯨꯅ ꯁꯤꯟꯗꯨꯔ ꯑꯣꯄꯔꯦꯁꯟꯒ ꯍꯥꯏꯗꯅ ꯇꯧꯔꯤꯕ, ꯑꯩꯈꯣꯏꯅ ꯃꯗꯨ ꯇꯧꯐꯝ ꯊꯣꯛꯏ, ꯇꯦꯔꯣꯔꯤꯁ ꯑꯦꯇꯦꯛꯇ ꯇꯧꯈꯤꯕꯗ ꯑꯩꯈꯣꯏ ꯀꯟꯗꯦꯝ ꯇꯧꯐꯝ ꯊꯣꯛꯑꯦꯅ ꯇꯧꯔꯤꯕꯅꯦꯕꯀꯣ꯫ ꯃꯗꯨꯗ ꯃꯣꯗꯤꯁꯦ ꯃꯄꯥꯟꯗ ꯂꯩꯔꯝꯕ, ꯁꯥꯎꯗꯤ ꯑꯔꯥꯕꯤꯌꯥꯗ ꯂꯩꯔꯝꯃꯒꯁꯤ ꯍꯦꯛꯇ ꯊꯨꯅ ꯆꯦꯟꯁꯤꯜꯂꯛꯇꯅ, "ꯑꯗꯨꯗꯤ ꯄꯥꯀꯤꯁꯇꯥꯟ ꯂꯣꯝꯗꯒꯤ ꯇ꯭ꯔꯦꯟ ꯇꯧꯔꯒ ꯇꯧꯕꯅꯤꯅ, ꯄꯥꯀꯤꯁꯇꯥꯟꯅ ꯇꯧꯔꯦꯅ ꯂꯥꯎꯊꯣꯛꯄꯃꯛꯇꯤ ꯅꯠꯇꯕꯅꯤꯅ, ꯄꯥꯀꯤꯁꯇꯥꯟ ꯂꯣꯝꯗꯒꯤ ꯆꯤꯡꯅꯕ ꯂꯩꯕ ꯃꯄꯨꯡ ꯑꯣꯏꯕ ꯄꯣꯠ ꯑꯃ ꯑꯣꯏꯕꯅꯤꯅ, ꯃꯣꯏꯔꯣꯝꯗꯒꯤ ꯊꯣꯔꯛꯄ ꯑꯣꯏꯕꯅꯤꯅ, ꯄꯥꯀꯤꯁꯇꯥꯟꯅ ꯄꯨꯝꯅꯃꯛ ꯄꯨꯡ 48 ꯃꯅꯨꯡꯗ ꯏꯟꯗꯤꯌꯥ ꯊꯥꯗꯣꯛꯀꯗꯕꯅꯤ꯫ ꯑꯗꯒꯤ ꯏꯟꯗꯁ ꯔꯤꯚꯔ ꯇ꯭ꯔꯤꯇꯤ ꯑꯁꯤ ꯀꯦꯞ ꯑꯦꯟ ꯑꯦꯕꯦꯌꯦꯟꯁ ꯊꯝꯒꯗꯕꯅꯤ, ꯏꯁꯤꯡ ꯄꯤꯔꯣꯏꯗꯕꯅꯤ, ꯉꯁꯤꯁꯨ ꯉꯔꯥꯡꯁꯨ ꯍꯥꯏꯔꯤ꯫ ꯑꯁꯤ ꯇꯧꯔꯣꯏꯗꯕꯅꯤ꯫ ꯑꯗꯨꯗꯒꯤ ꯑꯗꯨꯒꯤ ꯑꯗꯨ ꯇ꯭ꯔꯤꯇꯤ ꯑꯗꯨ ꯇꯧꯕ, ꯑꯗꯨ ꯇꯧꯕ, ꯑꯗꯨ ꯇꯧꯕ ꯍꯥꯏꯅ ꯑꯀꯟꯕ ꯑꯦꯛꯁꯟ ꯂꯧꯗꯅ ꯃꯅꯤꯄꯨꯔ ꯐꯥꯎ ꯌꯥꯎꯅ, ꯄꯥꯀꯤꯁꯇꯥꯅꯤ ꯌꯥꯎꯕ꯭ꯔꯥ, ꯕꯪꯒ꯭ꯂꯥꯗꯦꯁꯤ ꯌꯥꯎꯕ꯭ꯔꯥ, ꯌꯦꯡꯉꯨ, ꯀꯥꯏꯗꯅ ꯊꯤꯒꯠꯇꯅ ꯌꯥꯝ ꯁꯤꯔꯤꯌꯁ ꯑꯀꯟꯕ ꯑꯣꯏꯅ ꯇꯧꯔꯤꯑꯕ꯫ ꯇꯧꯔꯤꯕꯗꯨ ꯋꯤ ꯑꯦꯄ꯭ꯔꯤꯁꯤꯌꯦꯠ, ꯑꯩꯈꯣꯏ ꯌꯥꯏꯑꯕ꯫ ꯑꯗꯣ ꯅꯪꯒꯤ ꯅꯌꯨꯝꯗ ꯊꯣꯛꯏꯕ ꯑꯦꯛꯠ ꯑꯣꯐ ꯇꯦꯔꯣꯔꯤꯖꯝ ꯄꯍꯜꯒꯥꯝꯗ ꯇꯧꯕ ꯑꯗꯨꯗꯤ ꯇꯦꯔꯣꯔꯤꯖꯝꯕꯨ ꯑꯐꯕꯗꯤ ꯅꯠꯇꯦꯀꯣ, ꯑꯗꯨꯕꯨ ꯐꯠꯇꯕ ꯇꯦꯔꯣꯔꯤꯖꯝꯒꯤ ꯑꯦꯛꯠ ꯑꯗꯨꯗ ꯅꯨꯄꯤꯒ ꯑꯉꯥꯡꯒ ꯌꯥꯎꯍꯟꯗꯦꯕꯀꯣ꯫ ꯐꯠꯇꯕꯁꯤꯡ ꯑꯗꯨꯒꯤ ꯃꯅꯨꯡꯗ ꯃꯅꯤꯄꯨꯔꯗꯗꯤ ꯅꯨꯄꯤꯒ ꯑꯉꯥꯡꯒꯗꯅꯦꯕ ꯑꯦꯛꯠ ꯑꯣꯐ ꯇꯦꯔꯣꯔꯤꯖꯝ ꯇꯧꯔꯤꯕꯁꯦ, ꯑꯇꯩꯒ ꯂꯣꯏꯅꯅ꯫ ꯖꯤꯔꯤꯒꯤ ꯍꯟꯖꯟ ꯍꯟꯖꯟ ꯍꯥꯏꯔꯦ, ꯊꯥ 8ꯒꯤ ꯑꯉꯥꯡ ꯑꯗꯨꯃꯥꯏꯅ ꯇꯧꯕꯤꯕ ꯍꯧꯅꯕ꯭ꯔꯣ? ꯆꯍꯤ 2ꯒꯤ ꯑꯉꯥꯡ, ꯆꯍꯤ 8ꯒꯤ ꯅꯨꯄꯤ ꯃꯆꯥ ꯑꯃ, ꯑꯗꯒꯤ ꯃꯧ ꯈꯔ, ꯃꯤ ꯇꯔꯨꯛ꯫ ꯑꯗꯨꯗꯒꯤ ꯀ꯭ꯋꯥꯛꯇꯥꯗ ꯑꯗꯨꯒꯨꯝꯕ ꯃꯄꯥ ꯃꯆꯥ ꯇꯨꯝꯃꯤꯉꯩꯗ ꯍꯥꯠꯄ꯫ ꯇꯔꯨꯛꯁꯤꯒ ꯑꯍꯨꯝꯁꯤꯒ, ꯑꯗꯒꯤ ꯑꯇꯩ ꯑꯇꯩ ꯐꯥꯈꯤꯕ, ꯄꯨꯟꯈꯤꯕ ꯃꯤ 250ꯗꯣ, ꯃꯣꯏꯅ ꯀꯥꯞꯄꯛꯄ, ꯑꯗꯨꯗꯒꯤ ꯑꯩꯈꯣꯏꯒꯤ ꯈꯨꯟ ꯉꯥꯛꯄꯅ ꯍꯟꯕꯗꯒꯤ ꯀꯥꯞꯅꯕꯗꯒꯤ ꯁꯤꯕ ꯈꯔ ꯂꯩꯔꯦꯅ ꯈꯜꯂꯣꯅꯦ꯫ ꯑꯗꯨ ꯅꯠꯇꯕꯗ ꯇꯝꯊꯤꯅ ꯃꯤꯑꯣꯏꯕ ꯑꯃꯒꯤ ꯂꯤꯆꯠ ꯅꯠꯇꯕꯗ ꯏꯟꯍ꯭ꯌꯨꯃꯦꯟꯂꯤ ꯑꯦꯕꯗꯛ ꯇꯧꯔꯒ ꯐꯥꯔꯒ ꯍꯥꯠꯄ, ꯏꯁꯤꯡꯗ ꯂꯪꯊꯕ, ꯁꯤꯒꯤ ꯄꯣꯠ ꯇꯧꯔꯤꯕꯁꯦ, ꯃꯁꯤ ꯖꯝꯃꯨ ꯀꯥꯁꯃꯤꯔꯗꯨꯗꯒꯤ ꯍꯟꯊꯕꯅꯦ ꯍꯥꯏꯒꯗ꯭ꯔꯕ? ꯁꯤ ꯍꯦꯟꯒꯠꯂꯤꯕꯅꯦꯕ꯫ ꯑꯗꯨꯅ ꯅꯔꯦꯟꯗ꯭ꯔ ꯃꯣꯗꯤꯖꯤꯅ ꯇꯦꯔꯣꯔꯤꯖꯝ ꯑꯁꯦ ꯖꯤꯔꯣ ꯇꯣꯂꯔꯦꯟꯁ, ꯍꯥꯏꯕꯗꯤ ꯖꯤꯔꯣꯗ ꯍꯟꯊꯍꯟꯒꯦꯅ ꯑꯃꯐꯥꯎ ꯂꯩꯍꯜꯂꯣꯏ꯫ ꯃꯥꯏ ꯂꯣꯟꯗꯥꯗ ꯀꯥꯎꯗꯦ, "मिट्टी मिट्टी में मिला देंगे"꯫ ꯍꯧꯖꯤꯛ समय एक, हमारा एक समय आ गया, ꯍꯧꯖꯤꯛ ꯀꯥꯁꯃꯤꯔꯒꯤ ꯇꯦꯔꯣꯔꯤꯖꯝꯗꯨꯗꯅꯤ, ꯗꯦꯠ मिट्टी में मिला दिया꯫ ꯍꯥꯏꯗꯤ ꯁꯤꯒꯨꯝꯕ ꯃꯇꯝ ꯑꯃ ꯂꯥꯛꯑꯦ, ꯇꯦꯔꯣꯔꯤꯖꯝꯁꯦ ꯃꯁꯤ ꯃꯥꯡꯍꯟꯅꯕ, ꯎꯐꯨꯜ ꯑꯣꯜꯍꯟꯅꯕ, मिट्टी में मिला देगा, ꯑꯗꯨ ꯑꯣꯜꯍꯟꯒꯅꯤ ꯍꯥꯏꯔꯤꯕꯅꯦꯕ꯫ ꯍꯥꯏꯔꯤꯕꯁꯤꯗ ꯃꯅꯤꯄꯨꯔꯒꯤ ꯑꯦꯛꯠ ꯑꯣꯐ ꯇꯦꯔꯣꯔꯤꯖꯝ ꯇꯧꯕꯁꯤꯗꯤ मिट्टी में नहीं मिलना देगा ꯍꯥꯏꯕ꯭ꯔꯥꯕ? ꯑꯩꯈꯣꯏꯒꯤꯗꯤ ꯑꯣꯜꯍꯜꯂꯣꯏ꯫ ꯁꯤꯅ ꯇꯣꯉꯥꯟꯕ꯭ꯔꯥ? ꯇꯣꯉꯥꯟꯕ꯭ꯔꯥꯕ? ꯑꯁꯣꯝꯗ ꯇꯧꯔꯤꯕꯗꯣ ꯑꯩꯈꯣꯏ ꯏꯟꯗꯤꯌꯥꯅ ꯃꯣꯏꯅ ꯑꯩꯈꯣꯏ ꯅꯨꯡꯉꯥꯏꯇꯦꯕꯅꯤ, ꯑꯩꯈꯣꯏ ꯑꯋꯥꯕ ꯐꯣꯡꯗꯣꯛꯏꯕꯅꯤꯅ, ꯅꯠꯇ꯭ꯔꯣ? ꯌꯦꯁ꯫ ꯑꯩꯈꯣꯏ ꯂꯣꯏꯅꯃꯛ ꯀꯣꯔꯠꯇ ꯌꯥꯎ ꯈꯣꯠꯇꯅ ꯇꯥꯡ 30ꯔ ꯀꯌꯥꯅꯣ ꯀꯥꯎꯔꯦ, ꯅꯣꯡ ꯅꯤꯅꯤ ꯂꯩꯔꯒ, ꯑꯗꯨ 25, 26 ꯑꯗꯨꯋꯥꯏꯗꯔ ꯃꯣꯔꯟ ꯇꯧꯔꯤꯕꯅꯦꯕ, ꯁ꯭ꯇꯦꯠ ꯃꯣꯔꯟ ꯇꯧꯔꯤꯕꯅꯦꯕꯀꯣ꯫ ꯑꯗꯨꯅ ꯑꯗꯨꯃꯥꯏꯅ ꯇꯧꯔꯤꯕ ꯄꯣꯠꯁꯤꯗ ꯁꯤꯗ ꯈꯤꯇꯪ ꯌꯥꯎꯍꯟꯅꯤꯡꯕ꯫ ꯑꯗꯣ ꯍꯧꯖꯤꯛꯀꯤ ꯂꯥꯛꯄꯗ ꯁꯔꯀꯥꯔ ꯁꯦꯝꯕꯒꯤ ꯃꯇꯥꯡ ꯂꯥꯛꯄꯁꯤꯗ ꯉꯁꯥꯏ ꯁꯃꯤꯠꯄ꯭ꯔꯇꯥꯁꯨ ꯑꯩꯅ ꯄꯪꯍꯥꯏꯁꯨ ꯍꯥꯏꯕꯤꯔꯦ, ꯍꯥꯏꯐꯝꯁꯨ ꯊꯣꯛꯇꯦ꯫ ꯃꯤꯒ ꯑꯣꯕꯖꯥꯔꯚꯔ ꯅꯠꯇ꯭ꯔꯁꯨ ꯄꯥꯔꯇꯤꯒꯤ ꯏꯟꯆꯥꯔꯖ ꯑꯣꯏꯅ ꯂꯥꯛꯆꯔꯤꯕꯅꯤꯀꯣ꯫ ꯍꯣꯏ, ꯃꯥꯏꯁꯨ ꯃꯊꯧ ꯇꯧꯖꯕꯅꯤ, ꯑꯩꯈꯣꯏꯅ ꯄꯪꯍꯥꯏ ꯍꯥꯏꯕ ꯌꯥꯕ ꯅꯠꯇꯦ꯫ ꯍꯧꯖꯤꯛ ꯂꯩꯔꯤꯁꯦ ꯀꯨꯀꯤꯒꯤ MLAꯁꯤꯡ, ꯃꯤꯅꯤꯁꯇꯔꯁꯤꯡ ꯌꯥꯎꯗꯕ ꯌꯥꯗꯦ꯫ ꯁꯦ ꯑꯩꯈꯣꯏ MLA 60 ꯂꯩꯕꯗ ꯀꯨꯀꯤ MLA 10ꯁꯦ ꯑꯉꯥꯡꯁꯤꯡꯅ ꯄꯥꯔꯁꯦꯟꯇꯦꯖ ꯑꯣꯜꯍꯟꯕꯗ 16%ꯅꯦꯕ꯫ 100ꯒꯤ ꯃꯅꯨꯡꯗ 16꯫ ꯃꯅꯤꯄꯨꯔꯒꯤ MLA ꯄꯨꯝꯅꯃꯛ ꯑꯁꯤ ꯑꯦꯁꯦꯝꯕ꯭ꯂꯤꯁꯤ 100ꯅꯤ ꯍꯥꯏꯅ ꯈꯜꯂꯕ 100% ꯍꯥꯏꯗ꯭ꯔꯥ? ꯑꯗ 16ꯇꯤ ꯀꯨꯀꯤꯅ ꯑꯣꯏꯌꯦꯕ, ꯃꯣꯏ 10ꯗꯣ꯫ ꯑꯗꯨꯗꯒꯤ ꯑꯃꯨꯛ ꯃꯤꯅꯤꯁꯇꯔ 12 ꯂꯩꯕꯒꯤ ꯃꯅꯨꯡꯗ ꯃꯤꯅꯤꯁꯇꯔ ꯑꯅꯤ ꯀꯨꯀꯤꯒꯤꯅꯦꯕ, ꯅꯦꯝꯆꯥ ꯀꯤꯞꯒꯦꯟꯒ ꯂꯦꯊꯥꯎꯒ꯫ ꯑꯅꯤꯁꯤꯅ ꯒꯚꯔꯟꯃꯦꯟ ꯔꯤꯄ꯭ꯔꯖꯦꯟ ꯇꯧꯔꯤꯕꯁꯤ 100ꯒꯤ ꯃꯅꯨꯡꯗ 16ꯅꯦꯕ, 16 ꯈꯤꯇꯪ ꯍꯦꯟꯕ꯭ꯔꯥ? 100ꯒꯤ ꯃꯅꯨꯡꯗ 16, ꯍꯥꯏꯗꯤ ꯃꯅꯤꯄꯨꯔ ꯒꯚꯔꯟꯃꯦꯟꯁꯤ 100ꯅ ꯉꯥꯛꯑꯦꯅ ꯈꯟꯕꯗ, 100ꯅꯦꯅ ꯈꯟꯕꯗ 16ꯁꯦ ꯀꯨꯀꯤ ꯃꯤꯅꯤꯁꯇꯔꯒꯤ ꯑꯣꯏꯌꯦꯕ꯫ ꯑꯗꯨꯅ ꯌꯥꯝꯅ ꯈ꯭ꯋꯥꯏꯗꯒꯤ ꯃꯔꯨ ꯑꯣꯏꯕ ꯄꯣꯠ ꯑꯃꯁꯨ ꯑꯣꯏꯕ꯫ ꯑꯗꯨꯒꯨꯝꯕꯒꯤ ꯂꯩꯔꯤꯕ ꯄꯣꯠ ꯑꯁꯤꯗ ꯁꯦꯟꯇꯔꯅ ꯇꯧꯒꯦꯅ ꯍꯥꯏꯕꯗ ꯀꯨꯀꯤꯖꯣ ꯑꯩꯈꯣꯏꯒꯤ ꯃꯩꯇꯩꯒ ꯀꯨꯀꯤꯒ ꯈꯠꯅꯕꯔꯣꯝꯗ ꯇꯥꯍꯜꯂꯤꯕ, ꯉꯁꯥꯏ ꯖꯤꯇꯦꯟꯗ꯭ꯔꯅꯒꯁꯨ ꯌꯥꯝ ꯁꯥꯎꯅ ꯍꯥꯏꯖꯔꯤꯕꯗꯣ, ꯑꯃꯤꯠ ꯁꯥꯍꯒꯤ ꯑꯣꯅꯔꯦꯕꯜ ꯍꯣꯝ ꯃꯤꯅꯤꯁꯇꯔꯒꯤ ꯃꯆꯤꯟ ꯊꯤꯕ, ꯑꯃꯨꯛꯅ ꯃꯄꯥꯟꯗꯒꯤ ꯆꯪꯉꯛꯄ ꯀꯨꯀꯤ ꯀꯩꯅꯣꯒꯤ ꯃ꯭ꯌꯥꯟꯃꯥꯔꯒꯤ ꯚꯥꯏꯌꯣꯡꯁꯤꯡꯅ ꯇꯧꯕꯅꯤ, ꯃꯩꯇꯩꯅ ꯖꯤꯑꯣ ꯄꯣꯂꯤꯇꯤꯛꯁ ꯀꯥꯏꯅꯦꯗꯅ ꯑꯃꯨꯛ ꯇꯧꯕꯅꯤ, ꯑꯗꯨ ꯈꯔ ꯂꯩꯔꯒ ꯑꯦꯒ꯭ꯔꯦꯁꯟ ꯀꯩꯅꯣ ꯑꯣꯏꯔꯦꯅ ꯍꯣꯝ ꯃꯤꯅꯤꯁꯇꯔ, ꯀꯩꯅꯣ, ꯑꯦꯛꯁꯇꯔꯅꯦꯜ ꯑꯦꯐꯤꯌꯔꯁ ꯃꯤꯅꯤꯁꯇꯔꯅ UNꯒꯤ ꯁꯦꯁꯟ ꯑꯃꯗ ꯃꯄꯥꯟꯗꯒꯤ ꯆꯪꯉꯛꯄꯅꯤ ꯍꯥꯏꯔꯦ꯫ ꯑꯩꯈꯣꯏꯒꯤ ꯒꯚꯔꯅꯔꯅꯁꯨ ꯇꯦꯔꯣꯔꯤꯖꯝ ꯌꯥꯎꯏ, ꯃꯄꯥꯟꯗꯒꯤ ꯆꯪꯉꯛꯄ ꯍꯥꯏꯔꯦ꯫ ꯑꯩꯈꯣꯏꯒꯤ ꯐꯣꯔꯃꯔ ꯆꯤꯐ ꯃꯤꯅꯤꯁꯇꯔ ꯑꯩꯒꯤ ꯏꯅꯥꯎ ꯕꯤꯔꯦꯟꯅꯁꯨ ꯃꯁꯤ ꯑꯦꯛꯠ ꯑꯣꯐ ꯇꯦꯔꯣꯔꯤꯖꯝꯅꯤ ꯍꯥꯏꯅ ꯃꯈꯟ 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 ꯃꯈꯟꯒꯤ ꯍꯣꯝ ꯃꯤꯅꯤꯁꯇꯔꯃꯛꯅ ꯑꯅꯤ ꯑꯍꯨꯝ ꯊꯣꯛꯄ, ꯑꯃꯨꯛꯅ ꯏꯊꯅꯤꯛ ꯀ꯭ꯂꯦꯁꯅꯤꯅ ꯍꯥꯏꯕ, ꯑꯃꯨꯛꯅ ꯏꯂꯤꯒꯦꯜ ꯏꯃꯤꯒ꯭ꯔꯦꯟꯁꯤꯡꯒꯤꯅꯤ ꯑꯃꯨꯛ ꯍꯥꯏꯕ, ꯑꯃꯨꯛꯅ ꯑꯗꯨꯅꯦꯅ ꯑꯃꯨꯛ ꯍꯥꯏꯕ, ꯁꯤꯒꯨꯝꯕ ꯃꯌꯥꯝ ꯑꯃ ꯇꯧꯈ꯭ꯔꯦꯕ꯫ ꯑꯗꯨ ꯍꯥꯏꯔꯤꯕ ꯄꯨꯝꯅꯃꯛꯁꯦ ꯑꯔꯥꯟꯕꯅꯤ ꯍꯥꯏꯅ ꯍꯥꯏꯕꯗꯨꯗ, ꯑꯗꯨꯅ ꯍꯧꯖꯤꯛ ꯂꯥꯛꯏꯕ ꯄꯣꯠ ꯑꯁꯦ ꯁꯔꯀꯥꯔꯁꯦ ꯃꯦ ꯊꯥꯒꯤ ꯃꯅꯨꯡꯗ ꯁꯦꯝꯕ ꯆꯨꯝꯃꯤ꯫ ꯁꯦꯝꯕ ꯆꯨꯝꯃꯤ ꯍꯥꯏꯕꯗꯤ ꯑꯩꯈꯣꯏꯅ ꯅꯍꯥꯟꯈꯩ ꯀꯩꯅꯣꯅꯦ ꯀꯥꯏꯅ, PR ꯇꯧꯕ ꯐꯩ ꯈꯣꯠꯂꯦꯅ ꯆꯨꯝꯃꯦ꯫ ꯍꯥꯟꯅꯒꯤꯗꯧꯅ ꯊꯕꯛ ꯀꯩꯝꯇ ꯇꯧꯍꯟꯕ ꯉꯝꯗ꯭ꯔꯕ ꯅꯠꯇ꯭ꯔꯒ ꯇꯧꯕ ꯉꯝꯖꯗ꯭ꯔꯕ ꯑꯣꯏꯔꯒꯗꯤ PRꯅ ꯈꯤꯇ ꯑꯣꯏꯔꯁꯨ ꯐꯩ ꯍꯥꯏꯕꯅꯦꯕ꯫ ꯑꯗꯨꯒꯤ ꯄꯣꯠ ꯑꯗꯨꯗ ꯑꯩꯈꯣꯏꯅ ꯈꯟꯕ PRꯗꯨꯗꯤ ꯑꯃꯨꯛ ꯑꯣꯏꯗ꯭ꯔꯦ꯫ ꯑꯣꯏꯔꯝꯗ꯭ꯔꯦꯕ꯫ ꯑꯩꯅ ꯈꯟꯕ ꯑꯗꯨ ꯑꯣꯏꯔꯝꯗ꯭ꯔꯦ, ꯆꯝꯐꯨꯠꯀꯤ PR ꯑꯣꯏꯔꯝꯃꯦꯕ꯫ ꯑꯣꯀꯦ꯫ ꯆꯔꯥ ꯅꯨꯡꯈꯟꯅꯕ ꯅꯨꯡꯗꯥꯡꯗꯨꯗꯤ ꯁꯤꯗꯤ ꯁꯤꯗꯕ꯫ ꯆꯝꯐꯨꯠ ꯈꯔ ꯆꯥꯈ꯭ꯔꯕꯅꯤꯅ ꯉꯁꯤꯕꯨꯗꯤ ꯆꯔꯥ ꯍꯦꯟꯕ ꯅꯠꯇ꯭ꯔꯦꯕꯨꯗꯤ ꯍꯥꯏ ꯌꯥꯕ꯫ ꯍꯣꯏ, ꯍꯣꯏ꯫ ꯑꯗꯨꯒ ꯆꯞ ꯆꯥꯕ ꯆꯔꯥ ꯑꯃ ꯅꯠꯇꯦꯗꯅ꯫ ꯑꯗꯨꯒꯤ ꯄꯣꯠꯇꯣ ꯍꯣꯏ, ꯊꯥ 2 3 ꯍꯌꯦꯡ ꯍꯪꯆꯤꯠ ꯁꯨꯔꯛꯑꯅꯤꯗꯅꯀꯣ, ꯍꯌꯦꯡꯂ ꯍꯪꯆꯤꯠꯂ ꯁꯨꯔꯅꯤ꯫ ꯄꯥꯕꯨꯡ, ꯃꯇꯥꯡꯁꯤꯗ ꯑꯩꯈꯣꯏꯒꯤ ꯄꯥꯕꯨꯡꯅ ꯉꯁꯥꯏ PRꯁꯤ ꯄꯥꯕꯨꯡꯅ ꯈꯜꯂꯝꯕ PRꯗꯨ ꯑꯣꯏꯔꯝꯗ꯭ꯔꯦꯅ ꯉꯁꯤꯒꯤ ꯑꯅꯤꯔꯛ ꯑꯍꯨꯝꯂꯛꯀꯨꯝꯕ ꯁꯨꯔꯦ ꯄꯥꯕꯨꯡꯅ ꯍꯥꯏꯈꯤꯕꯁꯦ꯫ ꯍꯥꯏ, ꯍꯥꯏ꯫ ꯑꯗꯣ ꯄꯥꯕꯨꯡ, ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯂꯧꯊꯣꯛꯈꯤꯕ ꯈꯣꯡꯊꯥꯡꯁꯦ, ꯂꯧꯊꯣꯛꯄ ꯍꯥꯏꯒꯗ꯭ꯔꯥ, ꯔꯤꯖꯥꯏꯟ ꯇꯧꯕ ꯍꯥꯏꯒꯗ꯭ꯔꯥ, ꯃꯁꯤꯒꯤ ꯈꯣꯡꯊꯥꯡꯁꯦ ꯑꯆꯨꯝꯕ ꯈꯣꯡꯊꯥꯡꯅꯦꯅ ꯍꯧꯖꯤꯛꯁꯨ ꯂꯧꯕꯤꯔꯤꯕ꯭ꯔꯥ, ꯄꯥꯕꯨꯡ ꯀꯔꯤ ꯍꯥꯏꯕꯤꯅꯤꯡꯉꯤ? ꯅꯠꯇꯦ, ꯕꯨꯙꯆꯟꯗ꯭ꯔꯕꯨ 1949ꯗ ꯁꯣꯏ ꯇꯧꯍꯟꯈꯤꯕꯗꯣ, ꯑꯗꯨ ꯌꯥꯝ ꯁꯥꯡꯅ ꯍꯥꯏꯅꯔꯣ, ꯂꯣꯏꯅ ꯈꯪꯉꯝꯅꯤ꯫ ꯃꯔꯖꯔ ꯑꯦꯒ꯭ꯔꯤꯃꯦꯟꯗ ꯅꯝꯗꯅ ꯁꯣꯏ ꯇꯧꯍꯟꯈꯤꯕꯗꯣ, ꯃꯥ ꯃꯈꯨꯠ ꯄꯨꯜꯂꯒ ꯐꯥꯕꯗꯤ ꯅꯠꯇꯦꯕ꯫ ꯍꯥꯎꯁ ꯑꯦꯔꯦꯁꯅꯦꯕ, ꯑꯦꯛꯁꯀꯝꯃꯨꯅꯤꯀꯦꯗꯣ꯫ ꯃꯔꯖꯔ ꯑꯦꯒ꯭ꯔꯤꯃꯦꯟ ꯃꯇꯥꯡ ꯅꯩꯅꯕꯗ ꯑꯩꯈꯣꯏꯅ ꯍꯦꯛ ꯍꯥꯏꯔꯤꯁꯦ꯫ ꯃꯥꯅ, "ꯑꯩ ꯆꯠꯂꯒꯦꯅꯦ" ꯀꯥꯏ ꯍꯥꯏꯕꯗ, "ꯑꯩ ꯌꯥꯔꯣꯏ ꯁꯥ" ꯀꯥꯏ ꯍꯥꯏꯔꯒꯗꯤ, "ꯍꯤꯖ ꯑꯦꯛꯁꯦꯂꯦꯟꯁꯤ" ꯍꯥꯏꯔꯒ ꯍꯦꯛ ꯊꯝꯕ꯫ ꯑꯗꯨ ꯆꯠꯄꯗꯤ ꯌꯥꯍꯟꯗꯕ, ꯑꯗꯨ ꯅꯝꯗꯅ ꯁꯣꯏ ꯇꯧꯍꯟꯕꯅꯤꯗꯅ꯫ ꯑꯗꯨꯒꯤ ꯇꯥꯏꯞꯇ ꯁꯝꯕꯤꯠ ꯄꯇ꯭ꯔ ꯊꯥꯔꯦ ꯍꯥꯏꯔꯒ ꯅꯪꯒ ꯆꯠꯃꯤꯟꯅꯔꯣ, ꯑꯗ ꯃꯈꯨꯠꯃꯛꯇꯤ ꯄꯥꯏꯔꯨꯅꯨ ꯍꯥꯏꯅ ꯇꯧꯔꯒ ꯒꯕꯔꯅꯔꯗ, ꯑꯩꯗꯤ ꯄꯥꯏꯕ꯭ꯔꯥ ꯍꯥꯏꯅ ꯈꯜꯂꯤ ꯊꯦꯡꯅꯅ ꯆꯠꯄꯗꯨꯗ꯫ ꯑꯗꯨ ꯇꯧꯔꯒ ꯑꯥꯗꯩ ꯏꯔꯛꯄ ꯆꯦꯗꯨꯅ ꯔꯤꯖꯥꯏꯟ ꯇꯧꯔꯦ꯫ ꯑꯣꯏꯔꯝꯗꯕꯁꯨ ꯌꯥꯏꯀꯣ, ꯁꯕꯖꯦꯛ ꯇꯨ ꯀꯔꯦꯛꯁꯟ꯫ ꯑꯩꯈꯣꯏꯅ ꯃꯥꯟꯕꯗꯤ ꯕꯤꯔꯦꯟꯅ ꯇꯣꯛꯄ ꯇꯥꯔꯕꯗꯤ ꯐꯒꯦ ꯐꯧ ꯐꯔꯣꯏꯗꯨ ꯃꯥꯒꯤ ꯀꯦꯕꯤꯅꯦꯠ ꯀꯥꯎꯟꯁꯤꯜ ꯃꯤꯅꯤꯁꯇꯔ ꯃꯌꯥꯝ ꯃꯤꯇꯤꯡ ꯇꯧꯗꯅ, "ꯑꯩ ꯁꯨꯃꯥꯏ ꯁꯨꯃꯥꯏꯅ ꯇꯧꯔꯒ ꯑꯩ ꯇꯣꯛꯑꯒꯦ, ꯅꯣꯏ ꯃꯌꯥꯝ ꯑꯩ ꯆꯠꯃꯤꯟꯅꯁꯤ ꯈꯣꯠꯃꯤꯟꯅꯁꯤ"꯫ ꯍꯣꯏ, ꯆꯠꯄꯨꯗꯤ ꯆꯠꯃꯤꯟꯅꯩ, MLA ꯈꯔ, MP, ꯀꯩꯅꯣ, ꯃꯤꯅꯤꯁꯇꯔ ꯈꯔꯕꯨꯗꯤ ꯌꯥꯎꯏꯀꯣ꯫ ꯀꯦꯕꯤꯅꯦꯠꯀꯤ ꯗꯤꯁꯤꯖꯟ ꯑꯃ ꯇꯧꯗꯅ ꯑꯗꯨꯗ ꯇꯣꯛꯑꯁꯦ ꯑꯩꯈꯣꯏ ꯍꯥꯏꯔꯨꯔꯁꯤ꯫ ꯑꯗꯨ ꯑꯜꯇꯔꯅꯦꯇꯤꯞ ꯑꯦꯔꯦꯟꯖꯃꯦꯟ ꯑꯃ ꯇꯧꯅꯕ ꯀꯅꯥꯅꯣ ꯁ꯭ꯇꯦꯠ ꯀ꯭ꯂꯦꯝ ꯇꯧꯒꯗꯕꯗꯣ, ꯑꯗꯨꯁꯨ ꯑꯩ ꯒꯕꯔꯅꯔꯗ ꯍꯥꯏꯔꯝꯃꯒꯦ ꯍꯥꯏꯗꯅ ꯇꯧꯒꯗꯕꯅꯦꯕ꯫ ꯑꯗꯨꯅ ꯃꯥꯕꯨ ꯅꯝꯗꯅ ꯇꯣꯛꯍꯟꯕꯅꯤ ꯍꯥꯏꯅ ꯈꯜꯂꯤ꯫ ꯍꯣꯏ, ꯃꯁꯥꯅ ꯇꯣꯛꯆꯔꯝꯕꯁꯨ ꯌꯥꯏ, ꯑꯗꯨꯕꯨ ꯃꯥꯒꯤ ꯇꯧꯔꯤꯕ ꯃꯑꯣꯡ ꯃꯇꯧ ꯗꯦꯜꯂꯤꯗ ꯇꯥꯡ 7, 8 ꯑꯗꯨꯋꯥꯏꯗ ꯄ꯭ꯔꯞ ꯄ꯭ꯔꯞ ꯆꯠꯂꯨꯔꯒ 9ꯗ ꯑꯣꯏꯔ ꯃꯥꯜꯂꯦ ꯊꯣꯛꯏꯕꯁꯦ꯫ 9ꯗ ꯇꯧꯔꯒ ꯃꯌꯨꯝ ꯐꯥꯎ ꯆꯪꯉꯝꯗꯅ ꯑꯩꯈꯣꯏꯅ ꯁꯨꯝ ꯎꯕꯅꯤ꯫ ꯅꯨꯡꯗꯥꯡ ꯋꯥꯏꯔꯝꯗꯨꯗ ꯒꯕꯔꯅꯔ ꯑꯣꯐꯤꯁꯇ ꯊꯣꯛ ꯂꯥꯎꯅ ꯆꯪꯉꯦ꯫ ꯑꯗꯨꯒ ꯍꯧꯖꯤꯛꯀꯤ ꯒꯕꯔꯅꯔꯅ ꯅꯨꯃꯤꯠ ꯅꯣꯡ ꯅꯤꯅꯤ ꯂꯩꯔꯒ 13 ꯅꯪꯅꯕ ꯊꯥꯔꯦ꯫ ꯑꯗꯨ ꯀꯔꯤ ꯍꯥꯏꯔꯦ? ꯄ꯭ꯔꯁꯤꯗꯦꯟꯠꯅ, "I am satisfied that a situation has arisen in which the government of that state," that state ꯍꯥꯏꯗꯤ ꯃꯅꯤꯄꯨꯔ, "cannot be carried on in accordance with the provision of the Constitution of India." Constitution of ꯏꯟꯗꯤꯌꯥꯒꯤ ꯃꯈꯥꯗ ꯁꯔꯀꯥꯔ ꯆꯂꯥꯏꯒꯗꯕ, ꯗꯤꯁꯇꯨꯒꯤ ꯆꯂꯥꯏꯖꯒꯗꯕ ꯄꯣꯠ ꯑꯁꯦ ꯇꯧꯕ ꯉꯝꯗ꯭ꯔꯦ꯫ ꯑꯗꯨꯅ ꯑꯥꯏ ꯁ꯭ꯔꯤꯃꯇꯤ ꯗ꯭ꯔꯧꯄꯗꯤ ꯑꯗꯨ ꯄ꯭ꯔꯁꯤꯗꯦꯟꯠ ꯑꯣꯐ ꯏꯟꯗꯤꯌꯥ, ꯑꯩꯅ ꯃꯅꯤꯄꯨꯔꯒꯤ ꯑꯦꯗꯃꯤꯅꯤꯁꯇ꯭ꯔꯦꯁꯟꯁꯤ ꯇꯦꯛ ꯑꯣꯚꯔ ꯇꯧꯔꯦ, ꯂꯧꯁꯤꯜꯂꯦ꯫ ꯑꯗꯨꯒ ꯑꯦꯁꯦꯝꯕ꯭ꯂꯤꯁꯦ ꯁꯁꯄꯦꯟꯗꯦꯗ ꯑꯦꯅꯤꯃꯦꯁꯟ ꯊꯝꯃꯦ꯫ ꯑꯦꯁꯦꯝꯕ꯭ꯂꯤꯗ ꯇꯧꯔꯛꯀꯗꯕ ꯄꯣꯠ ꯄꯨꯝꯅꯃꯛꯁꯦ ꯄꯥꯔꯂꯤꯌꯥꯃꯦꯟꯠꯅ ꯇꯧꯔꯅꯤ ꯍꯥꯏꯗꯅ ꯇꯧꯔꯦ꯫ ꯑꯗꯨꯃꯛꯄꯨ BJPꯒꯤ ꯁꯦꯝ ꯄꯥꯔꯇꯤ ꯑꯣꯏꯕꯅꯤꯅ, ꯄ꯭ꯔꯁꯤꯗꯦꯟꯠꯅ ꯇꯧꯔꯤꯕ ꯍꯥꯏꯁꯦ ꯍꯣꯝ ꯃꯤꯅꯤꯁꯇ꯭ꯔꯤꯅ ꯇꯧꯔꯤꯕꯅꯤ, ꯒꯣꯔꯃꯦꯟ ꯑꯣꯐ ꯏꯟꯗꯤꯌꯥꯅ ꯇꯧꯔꯤꯕꯅꯤ, in the name of President꯫ ꯑꯗꯨ ꯑꯣꯏꯔꯕꯗꯤ ꯁꯁꯄꯦꯟꯗꯦꯗ ꯑꯦꯅꯤꯃꯦꯁꯟ ꯍꯥꯏꯕꯁꯤꯗꯗꯤ ꯊꯥ 6 ꯐꯥꯎꯒꯤ ꯃꯅꯨꯡꯗꯀꯣ, ꯄꯥꯔꯂꯤꯌꯥꯃꯦꯟꯠꯅꯁꯨ ꯀꯟꯐꯥꯔꯝ ꯇꯧꯕꯅ 6 ꯐꯥꯎꯒꯤ ꯃꯅꯨꯡꯗ ꯑꯦꯅꯤ ꯇꯥꯏꯝ, ꯉꯁꯤ ꯈꯪꯗꯦ, ꯍꯌꯦꯡ ꯈꯪꯗꯦ, ꯔꯤꯚꯣꯛ ꯇꯧꯔꯦ, ꯔꯤꯚꯣꯛꯇꯨꯁꯨ ꯄꯥꯔꯂꯤꯌꯥꯃꯦꯟꯠ ꯌꯧꯗ꯭ꯔꯤꯉꯩꯗ ꯑꯗꯨꯝ ꯇꯧꯕ ꯌꯥꯏ꯫ ꯑꯗꯨꯒ ꯄꯥꯔꯂꯤꯌꯥꯃꯦꯟꯠ ꯁꯦꯁꯟ ꯂꯥꯛꯄꯗ ꯔꯤꯚꯣꯀꯦꯁꯟ ꯇꯧꯔꯦ ꯍꯥꯏꯅ ꯑꯃꯨꯛ ꯔꯤꯑꯐꯥꯔꯝ ꯇꯧꯗꯣꯏꯅꯤ꯫ ꯑꯗꯨ ꯇꯧꯕ ꯌꯥꯕ ꯄꯣꯠꯅꯤꯅ ꯑꯩꯈꯣꯏꯅ ꯍꯥꯏꯔꯤꯕ, ꯏꯆꯝ ꯆꯝꯅ ꯍꯥꯏꯔꯒ ꯂꯣꯏꯁꯤꯜꯂꯦ꯫ ꯑꯩꯈꯣꯏꯅ ꯍꯥꯏꯔꯤꯕꯅ BJPꯒꯤ ꯁꯥꯁꯣꯟꯁꯦ ꯑꯩꯈꯣꯏꯅ ꯄꯥꯝꯕ ꯄꯥꯝꯗꯕꯗꯨ ꯇꯣꯛꯑꯒ 27ꯗ ꯑꯩꯈꯣꯏ ꯏꯂꯦꯛꯁꯟ ꯂꯩꯕꯅꯤꯅ ꯃꯈꯣꯏꯅ ꯃꯦꯖꯣꯔꯤꯇꯤ ꯇꯥꯕꯅ ꯃꯣꯏꯒꯤ ꯃꯅꯨꯡꯗ ꯀꯕꯛꯇꯪ ꯆꯠꯅꯕ ꯌꯥꯕ, ꯀꯔꯤꯒꯤ ꯌꯥꯎꯔꯣꯏꯗꯣꯏꯅꯣ? ꯆꯠꯅꯕ ꯌꯥꯕ ꯑꯩꯈꯣꯏꯅ ꯄꯪꯍꯥꯏ ꯍꯥꯏꯕꯤꯕꯅꯤ, ꯂꯥꯏꯔꯤꯛ ꯂꯥꯏꯁꯨ ꯍꯩꯕ ꯐꯖꯅ ꯌꯥꯎꯔꯤꯅꯤꯅꯦ꯫ ꯑꯁꯤꯗ ꯔꯤꯇꯥꯌꯔ IAS ꯌꯥꯎꯔꯤ, ꯔꯤꯇꯥꯌꯔ IPS ꯌꯥꯎꯔꯤ, ꯔꯤꯇꯥꯌꯔ ꯂꯣꯒꯤ ꯑꯗꯨ ꯌꯥꯎꯔꯤ, ꯑꯗꯥ ꯌꯥꯎꯔꯤ, ꯌꯥꯝ ꯌꯥꯎꯔꯤꯑꯕ ꯂꯥꯏꯔꯤꯛ ꯂꯥꯏꯁꯨ ꯍꯩꯕ ꯆꯣꯠꯇꯣ꯫ ꯑꯗꯨꯕꯨ ꯂꯩꯔꯤꯕ ꯁꯤꯁꯇꯦꯝꯁꯤꯅ ꯃꯥꯒꯤ BJPꯒꯤ ꯍꯥꯏ ꯀꯃꯥꯟꯒꯤ ꯑꯀꯟꯕ ꯏꯟꯁꯇ꯭ꯔꯛꯁꯟꯁꯤꯡꯁꯤꯅ ꯋꯥ ꯍꯪꯒꯠꯅ ꯉꯥꯡꯕ ꯉꯝꯍꯟꯗꯕ ꯈꯣꯠꯍꯟꯗꯕ ꯃꯌꯥꯝꯁꯤꯅ ꯑꯗꯨ ꯑꯣꯏꯕꯅꯦꯕ꯫ ꯍꯥꯏꯔꯤꯕ ꯃꯌꯥꯝꯁꯤꯅ ꯅꯠꯇ꯭ꯔꯒ ꯑꯦꯅꯤ ꯔꯤꯖꯅꯦꯜ ꯄꯥꯔꯇꯤ ꯑꯃꯗ ꯑꯣꯏꯔꯝꯃꯨ, ꯑꯗꯨ ꯑꯣꯏꯔꯗꯤ ꯍꯥ ꯒꯥꯏꯅ ꯍꯥꯏꯒꯗꯧꯕ ꯃꯤꯁꯨ ꯊꯣꯔꯛꯄ ꯌꯥꯏꯕ꯫ ꯄꯥꯔꯇꯤꯗꯨꯁꯨ ꯗꯤꯄꯦꯟ ꯇꯧꯋꯦꯕ꯫ ꯃꯤꯗꯤ ꯑꯃꯠꯇꯅꯤ, ꯃꯅꯤꯄꯨꯔꯒꯤ ꯃꯤ ꯃꯌꯥꯝꯁꯦ꯫ ꯑꯥꯏꯗꯤꯌꯣꯂꯣꯖꯤꯗꯨꯅ ꯄꯨꯟꯅ CPIꯗꯨ ꯑꯣꯏꯔꯝꯃꯣꯏꯗꯅ ꯄꯪꯆꯣꯡ ꯆꯣꯡꯕ ꯌꯥꯔꯣꯏ꯫ ꯅꯠꯇ꯭ꯔꯥ? ꯑꯗꯨꯗꯒꯤ CPMꯗ ꯑꯣꯏꯔꯝꯃꯨꯗꯅ ꯆꯣꯡꯕ ꯌꯥꯔꯣꯏ꯫ BJP ꯑꯣꯏꯕꯒꯤ, ꯀꯣꯡꯒ꯭ꯔꯦꯁ ꯑꯣꯏꯕꯒꯤ ꯆꯣꯡꯊꯣꯛ ꯆꯣꯡꯁꯤꯟꯗꯨꯗ ꯑꯗꯨꯝ ꯊꯥꯔꯕꯅꯤꯅ ꯃꯗꯨꯒꯤ ꯆꯣꯡꯈ꯭ꯔꯦ ꯈꯣꯠꯈ꯭ꯔꯦꯅ ꯑꯀꯟꯕ ꯂꯥꯎꯗꯅ ꯈꯣꯡꯗꯅ CPIꯒꯤ ꯃꯤ ꯑꯃꯈꯛꯇꯪꯒ MLA ꯑꯣꯏꯔꯝꯕ ꯑꯃ ꯆꯣꯡꯈ꯭ꯔꯦ ꯀꯥꯏꯅ ꯍꯥꯏꯕꯗ ꯀꯌꯥ ꯀꯟꯅ ꯂꯥꯎꯏ꯫ ꯃꯤꯁꯤ ꯑꯗꯨꯝ ꯃꯁꯥꯁꯦ ꯉꯝꯍꯟꯗꯦꯕ꯫ ꯑꯗꯨ ꯀꯣꯡꯒ꯭ꯔꯦꯁꯇꯒꯤ ꯑꯃ ꯆꯪꯈ꯭ꯔꯦ, ꯆꯪꯈ꯭ꯔꯕ꯭ꯔꯥ? BJPꯗꯒꯤ ꯑꯃ ꯆꯪꯈ꯭ꯔꯦ, ꯑꯣ, ꯆꯪꯈ꯭ꯔꯕ꯭ꯔꯥ? ꯅꯣꯔꯃꯦꯜ ꯑꯣꯏꯔꯛꯄꯗꯣ꯫ ꯅꯣꯔꯃꯦꯜ ꯑꯣꯏꯅ ꯆꯠꯂꯦꯕ꯫ ꯃꯔꯝ ꯑꯗꯨꯅ ꯑꯗꯨꯒꯨꯝꯕ ꯇꯧꯗꯨꯅ ꯇꯧꯕꯅꯤ꯫ ꯑꯗꯨꯕꯨ ꯄ꯭ꯔꯖꯥꯒꯤ ꯄꯤꯄꯜꯁ ꯒꯚꯔꯟꯃꯦꯟ, ꯄꯣꯄꯨꯂꯔ ꯒꯚꯔꯟꯃꯦꯟ ꯑꯃꯗꯤ ꯂꯩꯍꯟꯅꯤꯡꯉꯤ꯫ ꯇꯧꯕꯇꯕꯨ ꯃꯥꯅ ꯌꯥꯝ ꯀꯟꯅ ꯉꯝꯖꯕ ꯑꯣꯏꯔꯣꯏꯗꯕ ꯑꯣꯏꯔꯕꯁꯨ, ꯃꯌꯥꯝꯅ ꯍꯥꯏꯕꯗꯨ ꯇꯥꯕ, ꯁꯤ ꯀꯣꯀꯣꯃꯤꯅ, ꯑꯃꯨꯛꯀꯣꯅ, ꯐꯣꯛꯁꯅ, ꯖꯤꯇꯦꯟꯗ꯭ꯔꯅ, ꯑꯗꯨꯅ, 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 ꯁꯦꯅꯤꯌꯔ ꯁꯤꯇꯤꯖꯦꯟꯅ ꯁꯤ ꯃꯇꯥꯡꯁꯦ ꯈꯟꯅꯁꯤ꯫ ꯁꯤ ꯑꯩꯕꯨ ꯀꯔꯤ ꯇꯧꯒꯦ? ꯇꯧꯕ ꯌꯥꯗꯕꯗꯨꯁꯨ ꯇꯧꯒꯅꯨ꯫ ꯑꯗꯨ ꯃꯌꯥꯝꯗꯨ ꯇꯧꯕꯗ ꯁꯨꯃꯥꯏꯅ ꯇꯧꯕꯤꯔꯣ ꯍꯥꯏꯅ, ꯑꯣ, ꯁꯤꯐꯥꯎꯗꯤ ꯆꯨꯝ ꯃꯥꯜꯂꯦ ꯍꯥꯏꯔꯒ ꯃꯥꯅ ꯆꯠꯂꯒ ꯄ꯭ꯔꯥꯏꯝ ꯃꯤꯅꯤꯁꯇꯔꯗ, ꯍꯣꯝ ꯃꯤꯅꯤꯁꯇꯔꯗ, ꯁꯦꯟꯇ꯭ꯔꯦꯜ ꯃꯔꯤ ꯂꯩꯅꯕ ꯃꯤꯅꯤꯁꯇꯔꯁꯤꯡꯗ ꯇꯛꯁꯤꯟꯒꯗꯕꯅꯦꯕ꯫ ꯑꯗꯨꯒꯨꯝꯕ ꯉꯝꯒꯗꯕ ꯃꯤꯁꯛ ꯑꯃ ꯑꯩꯈꯣꯏ ꯄꯥꯝꯃꯦꯕ꯫